ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯃꯌꯥꯝ ꯕꯤꯀꯥꯁ ꯑꯦꯟꯕꯤꯑꯦꯁꯅ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤꯒꯤ ꯁꯥꯇ꯭ꯔꯦꯠꯀ ꯑꯅꯤꯁꯨꯕ ꯁꯔꯨꯛ ꯑꯗꯨ ꯄꯨꯗꯨꯅ ꯂꯥꯛꯆꯔꯤ ꯋꯥꯔꯤ ꯑꯁꯤ ꯀꯔꯤ ꯑꯣꯏꯔꯛꯄ ꯀꯔꯤ ꯊꯣꯔꯛꯄ ꯍꯥꯏꯕꯗꯨ ꯍꯧꯖꯤꯛ ꯃꯌꯥꯝ ꯄꯨꯟꯅ ꯇꯥꯃꯤꯟꯅꯔꯒ ꯈꯪꯃꯤꯟꯅꯔꯁꯤꯗꯣ ꯑꯌꯨꯛꯀꯤ ꯃꯇꯝ ꯑꯁꯤꯗ ꯄꯨꯀꯪ ꯄꯥꯎ ꯑꯃꯗꯤ ꯃꯈꯣꯏꯒꯤ ꯏꯃꯨꯡꯒꯤ ꯃꯆꯥꯅꯨꯄꯤ ꯑꯅꯤꯗꯨꯒ ꯂꯣꯏꯅꯗꯨꯅ ꯈꯨꯜ ꯑꯁꯤ ꯍꯣꯡꯂꯒ ꯆꯠꯈꯤꯕꯗꯨ ꯑꯃꯠꯇ ꯎꯍꯧꯗ꯭ꯔꯤ ꯃꯈꯣꯏꯅ ꯍꯦꯛ ꯆꯠꯈꯤꯕꯒ ꯄꯨꯀꯪꯒꯤ ꯌꯨꯝ ꯑꯁꯤ ꯑꯉꯛꯄꯅꯤ ꯑꯌꯨꯛꯀꯤ ꯃꯇꯝ ꯑꯁꯤꯗ ꯃꯈꯣꯏꯒꯤ ꯌꯨꯝꯇꯛ ꯑꯗꯨ ꯒꯦꯠ ꯂꯥꯎꯅ ꯂꯩꯅꯝꯁꯤꯟꯈꯤꯕꯒꯨꯝ ꯇꯧꯏ ꯀ꯭ꯔꯦꯛ ꯍꯥꯏꯗꯅ ꯂꯥꯎꯈꯤ ꯁꯤ ꯈꯛꯇꯁꯨ ꯅꯠꯇꯅ ꯁꯥꯎꯉꯝꯕꯒꯤ ꯊꯋꯥꯏ ꯃꯤꯔꯦꯜ ꯑꯗꯨ ꯑꯀꯤꯕ ꯐꯪꯅ ꯃꯍꯥꯛꯀꯤ ꯌꯨꯝ ꯑꯗꯨꯒꯤ ꯃꯪꯒꯣꯜ ꯀꯥꯆꯤꯟ ꯑꯗꯨꯗ ꯐꯛꯂꯥꯡꯗꯨꯗ ꯄꯥꯅꯅ ꯅꯞꯁꯤꯜꯂꯦ ꯍꯥꯏꯔꯒ ꯃꯃꯤꯠ ꯉꯣꯔꯣꯡ ꯄꯥꯡꯂꯒ ꯂꯩꯔꯤ ꯅꯨꯡꯁꯥ ꯁꯥꯗꯣꯔꯛꯂꯤ ꯃꯈꯣꯏ ꯂꯩꯔꯤꯕ ꯈꯨꯜ ꯑꯁꯤꯒꯤ ꯈꯨꯟꯖꯥ ꯃꯤꯑꯣꯏ ꯄꯨꯝꯅꯃꯛ ꯃꯌꯨꯝꯗꯒꯤ ꯊꯣꯛꯅꯔꯛꯂꯝꯃꯤ ꯑꯗꯨꯕꯨ ꯃꯈꯣꯏꯒꯤ ꯃꯁꯥꯗ ꯏꯍꯩ ꯍꯩꯅꯗꯕ ꯀꯔꯤꯒꯨꯝꯕ ꯑꯃ ꯏꯆꯨꯡꯗ ꯆꯨꯡꯕ ꯑꯃꯗꯤ ꯐꯥꯎꯔꯝꯃꯤ ꯈꯨꯜ ꯑꯁꯤꯒꯤ ꯌꯨꯝꯊꯪꯅꯕꯗ ꯆꯠꯄ ꯑꯣꯏꯔꯕꯁꯨ ꯂꯝꯕꯤ ꯂꯝꯈꯥꯡꯗꯆꯠꯄ ꯑꯣꯏꯔꯕꯁꯨ ꯅꯍꯥꯟ ꯃꯈꯩꯒ ꯃꯥꯟꯅꯗꯕ ꯀꯔꯤꯒꯨꯝꯕ ꯏꯊꯤꯜ ꯑꯃꯗꯤ ꯇꯠꯇꯅ ꯃꯈꯣꯏꯗ ꯐꯥꯎꯕ ꯍꯥꯏꯕꯗꯨ ꯑꯣꯏꯔꯝꯃꯤ ꯅꯥꯀꯜ ꯑꯃꯔꯣꯝꯗꯅ ꯀꯝꯗꯧꯔꯤꯕ ꯅꯨꯃꯤꯠ ꯆꯞ ꯌꯨꯡꯕ ꯃꯇꯝ ꯌꯧꯁꯤꯜꯂꯛꯂꯕꯗ ꯁꯅꯥꯈꯣꯜ ꯑꯁꯤꯗ ꯏꯁꯥꯒꯣꯜ ꯑꯃ ꯍꯜꯂꯛꯂꯗꯨꯅ ꯂꯩꯔꯔꯤ ꯃꯐꯝ ꯑꯁꯤꯗ ꯂꯩꯔꯤꯕ ꯃꯌꯣꯝꯕꯤ ꯂꯥꯛꯂꯤꯕ ꯏꯁꯥꯒꯣꯜ ꯑꯗꯨ ꯎꯕꯗ ꯑꯁꯨꯛꯀꯤ ꯃꯇꯤꯛ ꯈꯣꯏꯗꯧ ꯊꯤꯅ ꯁꯥꯎꯅꯤꯡꯂꯝꯃꯤ ꯃꯍꯥꯛꯀ ꯃꯣꯠ ꯆꯥꯅꯗꯨꯅ ꯆꯠꯈ꯭ꯔꯒ ꯍꯧꯖꯤꯛ ꯈꯛꯇꯃꯛ ꯂꯥꯛꯂꯤꯕꯁꯤꯕꯨ ꯏꯁꯥꯒꯣꯜ ꯑꯗꯨꯒꯤ ꯃꯃꯥꯡꯗ ꯃꯈ꯭ꯋꯥꯡ ꯃꯦꯠꯂꯤ ꯍꯥꯏꯔꯒ ꯂꯦꯞꯄꯤ ꯑꯗꯨꯒ ꯏꯁꯥꯒꯣꯜ ꯑꯗꯨꯗ ꯁꯨꯛꯇꯣꯛꯂꯒ ꯌꯦꯡꯂꯤ ꯃꯍꯥꯛꯀ ꯆꯥꯟꯅꯖꯕ ꯏꯁꯥꯒꯣꯜ ꯑꯗꯨꯁꯨ ꯅꯥꯀꯜ ꯑꯃꯗ ꯂꯩꯔꯤ ꯃꯨꯟꯅ ꯌꯦꯡꯂꯗꯨꯅ ꯑꯩꯅ ꯉꯥꯡꯕ ꯁꯛꯄ ꯇꯥꯗꯕ ꯅꯍꯥꯛ ꯀꯔꯤꯒꯤ ꯃꯐꯝ ꯑꯁꯤꯗ ꯂꯥꯛꯂꯤꯕꯅꯣ ꯆꯠꯂꯣ ꯅꯍꯥꯛꯀꯤ ꯃꯐꯝ ꯑꯁꯤꯗ ꯂꯩꯐꯝ ꯂꯩꯇꯦ ꯑꯩꯒ ꯅꯨꯡꯁꯤꯅꯖꯕ ꯑꯩꯒꯤ ꯏꯄꯨꯔꯣꯏꯕꯒꯤꯗꯃꯛ ꯅꯪꯅ ꯀꯔꯤꯁꯨ ꯇꯧꯕ ꯉꯝꯈꯤꯕ ꯅꯠꯇꯦ ꯅꯪꯅ ꯑꯩꯕꯨ ꯃꯄꯨ ꯑꯃꯅꯤ ꯍꯥꯏꯗꯨꯅ ꯊꯧꯁꯥꯗ꯭ꯔꯕꯅꯤꯅ ꯑꯩꯒꯤ ꯏꯐꯝꯗꯒꯤ ꯅꯍꯥꯛ ꯂꯥꯞꯅ ꯆꯠꯂꯣ ꯏꯁꯥꯒꯣꯜ ꯑꯗꯨꯒꯤ ꯃꯄꯨꯛꯅꯤꯡꯗ ꯈꯜꯂꯤ ꯑꯩꯅꯗꯤ ꯃꯍꯥꯛꯄꯨ ꯈꯨꯗꯣꯡꯊꯤꯕ ꯇꯥꯗꯅꯕ ꯍꯥꯏꯕꯗ ꯃꯍꯥꯛꯅ ꯌꯥꯗꯕꯗꯒꯤ ꯑꯩꯒꯤ ꯃꯄꯨ ꯑꯣꯏꯔꯤꯕ ꯁꯥꯕꯕꯨ ꯈꯨꯗꯣꯡꯊꯤꯕ ꯇꯥꯍꯟꯈꯤꯕꯗꯒꯤ ꯅꯥꯊꯩꯔꯒ ꯆꯠꯈꯤꯕꯅꯤ ꯍꯥꯏꯕꯁꯤ ꯈꯪꯗꯦ ꯐꯔꯦ ꯅꯍꯥꯛꯅ ꯑꯩꯕꯨ ꯃꯐꯝ ꯑꯁꯤꯗ ꯂꯩꯍꯟꯅꯤꯡꯗ꯭ꯔꯕꯅꯤꯅ ꯑꯩ ꯆꯠꯂꯒꯦ ꯍꯥꯏꯗꯅ ꯏꯪꯒꯤꯠ ꯑꯣꯏ ꯀꯩꯑꯣꯏ ꯄꯤꯔꯝꯂꯦ ꯍꯥꯏꯔꯒ ꯋꯔꯪ ꯂꯥꯎꯅ ꯅꯣꯡꯃꯗꯣꯜ ꯑꯇꯤꯌꯥꯊꯛꯇ ꯄꯥꯏꯈꯠꯈ꯭ꯔꯤ ꯂꯩꯍꯧꯔꯤꯕ ꯏꯁꯥꯒꯣꯜ ꯑꯗꯨꯅ ꯃꯌꯣꯝꯕꯤꯗ ꯌꯦꯡꯂꯦ ꯍꯥꯏꯔꯒ ꯏꯪꯒꯤꯠ ꯇꯧꯏ ꯆꯠꯈ꯭ꯔꯤꯕꯁꯤ ꯃꯍꯥꯛ ꯃꯐꯝ ꯀꯔꯤꯗ ꯂꯩꯔꯝꯒꯅꯤ ꯍꯥꯏꯕ ꯑꯩꯈꯣꯏ ꯃꯨꯟꯅ ꯈꯪꯗꯣꯛꯇꯕ ꯌꯥꯔꯣꯏꯗꯧꯔꯤ ꯃꯍꯥꯛꯅ ꯆꯠꯈꯤꯕ ꯃꯐꯝ ꯑꯁꯤ ꯈꯨꯗꯣꯡꯊꯤꯅꯤꯡꯉꯥꯏ ꯃꯁꯛ ꯑꯃꯗ ꯆꯪꯈꯤꯕ ꯇꯥꯔꯕꯗꯤ ꯑꯩꯈꯣꯏꯒꯤ ꯃꯍꯥꯛꯅ ꯁꯣꯏꯗꯅ ꯌꯦꯛꯅꯕ ꯑꯣꯏꯔꯛꯀꯅꯤ ꯑꯗꯨꯅ ꯑꯩ ꯃꯍꯥꯛꯀꯤ ꯃꯇꯨꯡ ꯏꯟꯅꯔꯨꯒꯦ ꯑꯗꯨꯅ ꯏꯪꯒꯤꯠ ꯄꯤꯔꯤ ꯃꯌꯣꯝꯕꯤꯅ ꯇꯥꯅꯤꯡꯗꯦ ꯅꯍꯥꯛꯁꯨ ꯍꯧꯔꯛꯂꯕ꯭ꯔꯥ ꯅꯪꯁꯨ ꯂꯩꯅꯤꯡꯗ꯭ꯔꯕꯗꯤ ꯆꯠꯈ꯭ꯔꯣ ꯆꯠꯅꯤꯡꯈꯩ ꯆꯠꯆꯈꯤꯁꯅꯨ ꯃꯍꯥꯛꯅ ꯀꯗꯥꯏꯋꯥꯏꯗꯕꯨ ꯆꯪꯒꯅꯤ ꯍꯥꯏꯕꯒꯤ ꯀꯔꯤꯒꯤꯗꯃꯛ ꯑꯩꯒꯤ ꯌꯦꯛꯅꯕ ꯑꯣꯜꯂꯛꯇꯨꯅ ꯃꯍꯥꯛꯅ ꯂꯦꯞꯂꯛꯀꯗꯕ ꯃꯗꯨ ꯄꯨꯝꯅꯃꯛ ꯑꯩꯅ ꯉꯝꯅ ꯁꯥꯃꯌꯣꯡ ꯌꯥꯒꯅꯤ ꯑꯩꯒꯤ ꯃꯥꯏꯀꯩꯗꯤ ꯌꯦꯛꯅꯕ ꯑꯃꯠꯇ ꯊꯝꯂꯣꯏ ꯁꯤ ꯍꯥꯏꯔꯒ ꯃꯌꯣꯝꯕꯤ ꯐꯦꯠ ꯂꯥꯎꯔꯒ ꯏꯃꯨꯡꯗ ꯆꯪꯈ꯭ꯔꯤ ꯃꯕꯨꯡ ꯂꯥꯏꯉꯝꯅꯒ ꯍꯧꯖꯤꯛ ꯐꯥꯎꯕ ꯍꯜꯂꯛꯇꯕꯅꯤ ꯃꯍꯥꯛꯇꯤ ꯅꯤꯡꯁꯥ ꯌꯥꯝꯅ ꯊꯤꯕ ꯍꯥꯏꯕꯗꯨ ꯑꯣꯏꯔꯝ ꯅꯨꯡꯊꯤꯜꯒꯤ ꯃꯇꯝ ꯑꯁꯤꯗ ꯑꯁꯣꯝꯗ ꯂꯥꯏꯉꯝ ꯑꯃꯗꯤ ꯃꯍꯥꯛꯀꯤ ꯈꯣꯡꯕꯨꯔꯥꯏ ꯑꯣꯏꯗꯨꯅ ꯂꯥꯛꯂꯤꯕ ꯁꯥꯐꯕ ꯍꯧꯖꯤꯛ ꯃꯐꯝ ꯑꯃꯗ ꯑꯃꯨꯛ ꯌꯧꯔꯛꯂꯤ ꯍꯧꯖꯤꯛ ꯂꯥꯛꯂꯤꯕ ꯃꯐꯝ ꯑꯁꯤꯗꯤ ꯀꯗꯥꯏꯋꯥꯏꯗꯅꯣ ꯍꯥꯏꯔꯕ ꯀꯥꯟꯗ ꯃꯤꯉꯝꯕ ꯍꯣꯏꯒꯤ ꯈꯨꯜ ꯑꯗꯨꯗꯅꯤ ꯊꯤꯕ ꯌꯥꯕ ꯃꯐꯝ ꯊꯤꯔꯕꯁꯨ ꯐꯪꯕ ꯀꯧꯕ ꯃꯔꯩꯈꯤꯔꯤ ꯃꯤꯉꯝꯕ ꯍꯣꯏꯅ ꯂꯩꯔꯝꯕ ꯆꯤꯡꯅꯨꯡ ꯈꯨꯜ ꯑꯗꯨꯗ ꯌꯧꯔꯛꯄ ꯃꯇꯝꯗ ꯆꯤꯡꯅꯨꯡ ꯈꯨꯜ ꯑꯗꯨꯗꯤ ꯁꯥꯕꯅ ꯁꯥꯔꯒ ꯂꯩꯔꯝꯂꯦ ꯂꯣꯏꯅꯃꯛ ꯑꯇꯦꯛ ꯑꯀꯥꯏꯗꯨꯅ ꯊꯜꯂꯒ ꯂꯩꯔꯝ ꯁꯥꯐꯕ ꯃꯈꯣꯏꯅꯤ ꯂꯩꯃꯥꯏꯗ ꯈꯣꯡꯃꯤꯠꯅꯔꯦ ꯍꯥꯏꯔꯒ ꯑꯀꯣꯏꯕꯒꯤ ꯐꯤꯕꯝꯗꯨꯕꯨ ꯌꯦꯡꯂꯤ ꯂꯥꯏꯉꯝꯅ ꯃꯇꯧ ꯀꯔꯝꯅ ꯃꯁꯤꯗꯤ ꯃꯐꯝ ꯑꯁꯤꯗ ꯑꯩꯒꯤ ꯄꯥꯕ ꯂꯥꯏꯉꯝ ꯂꯩꯔꯝꯒꯗ꯭ꯔꯥ ꯍꯥꯏꯗꯅ ꯈꯜꯂꯒ ꯂꯥꯛꯂꯕ ꯑꯩꯒꯤ ꯋꯥꯈꯜ ꯑꯁꯤꯅ ꯂꯥꯟꯅ ꯂꯝꯖꯤꯡꯂꯕ ꯍꯥꯏꯕꯗꯨ ꯑꯣꯏꯔꯤ ꯑꯩꯒꯤ ꯄꯥꯕ ꯃꯐꯝ ꯑꯁꯤꯗ ꯂꯥꯛꯂꯝꯕ ꯑꯗꯨꯕꯨ ꯃꯇꯧ ꯀꯔꯝꯅ ꯆꯤꯡꯅꯨꯡꯈꯨꯜ ꯑꯁꯤ ꯌꯧꯅ ꯃꯥꯡ ꯇꯥꯛꯂꯤꯕꯅꯣ ꯑꯩꯅ ꯃꯈꯣꯏꯒꯤ ꯈꯨꯜꯂꯥꯛꯀ ꯃꯤꯉꯝꯕ ꯍꯥꯠꯂꯝꯂꯕ ꯇꯥꯔꯕꯁꯨ ꯑꯁꯨꯝꯅꯗꯤ ꯂꯩꯐꯝ ꯊꯣꯛꯇꯦ ꯁꯥꯐꯕꯅ ꯏꯅꯤꯡꯊꯧ ꯃꯐꯝ ꯑꯁꯤꯕꯨ ꯀꯗꯥꯏꯋꯥꯏꯗꯅꯣ ꯑꯩꯕꯨ ꯋꯥꯈꯜ ꯑꯃ ꯇꯥꯖꯗ꯭ꯔꯤ ꯇꯥꯔꯣ ꯁꯥꯐꯕ ꯅꯍꯥꯛ ꯃꯃꯥꯡꯒꯤ ꯃꯇꯝꯗ ꯇꯥꯈ꯭ꯔꯕ꯭ꯔꯥ ꯈꯨꯜꯂꯥꯛꯀ ꯃꯤꯉꯝꯕ ꯅꯠꯇ꯭ꯔꯒꯅ ꯑꯃꯥꯏꯕ ꯃꯤꯉꯝꯕ ꯍꯥꯏꯕꯗꯣ ꯇꯥꯗꯤ ꯇꯥꯖꯈ꯭ꯔꯦ ꯃꯍꯥꯛꯀꯤ ꯈꯨꯂꯦꯟ ꯑꯁꯤ ꯈꯨꯜ ꯑꯁꯤꯒꯤ ꯃꯃꯤꯡ ꯆꯤꯡꯅꯨꯡ ꯈꯨꯜ ꯍꯥꯏꯗꯨꯅ ꯀꯧꯏ
ꯑꯍꯤꯡꯕ ꯑꯃꯠꯇ ꯂꯩꯇ꯭ꯔꯦ ꯑꯇꯦꯛ ꯑꯀꯥꯏ ꯑꯃꯗꯤ ꯑꯁꯤꯕꯒꯤ ꯁꯔꯨ ꯄꯣꯂꯥꯡ ꯀꯌꯥꯅ ꯃꯆꯤ ꯃꯆꯤꯗ ꯇꯥꯔꯒ ꯂꯩꯔꯤꯕꯁꯤ ꯈꯨꯟꯇꯥꯛ ꯂꯥꯟꯁꯤ ꯊꯦꯜ ꯍꯥꯏꯕꯗꯨ ꯑꯣꯜꯂꯦꯗꯅ ꯃꯐꯝ ꯑꯁꯤꯗꯤ ꯀꯣꯏꯅ ꯄꯟꯊꯔꯒꯨꯝꯁꯤ ꯃꯐꯝ ꯑꯁꯤꯗꯒꯤ ꯑꯩꯈꯣꯏ ꯁꯃꯥꯏ ꯂꯩꯔꯒ ꯆꯠꯂꯁꯤ ꯁꯨꯝꯅ ꯁꯥꯕꯒ ꯃꯈꯣꯏ ꯑꯅꯤ ꯃꯂꯪ ꯄꯥꯜꯗ ꯍꯦꯛ ꯇꯥꯎꯅ ꯄꯥꯏꯈꯠꯀꯦ ꯇꯧꯕꯒ ꯑꯔꯥꯞꯄꯗꯒꯤ ꯂꯥꯏꯉꯝ ꯍꯣꯏꯗ ꯃꯨꯟꯅ ꯌꯦꯡꯂꯛꯄꯒꯤ ꯁꯃꯤꯜ ꯑꯃ ꯂꯥꯏꯉꯝꯗ ꯐꯪꯏ ꯃꯁꯥꯁꯤ ꯂꯥꯏꯒꯤ ꯃꯇꯤꯛ ꯃꯌꯥꯏ ꯆꯦꯟꯕꯅꯤꯅ ꯇꯔꯥꯏꯅ ꯈꯪꯕ ꯉꯝ ꯄꯥꯏꯈꯠꯀꯦ ꯇꯧꯔꯝꯕꯗꯨ ꯆꯞ ꯂꯦꯞꯂꯤ ꯍꯥꯏꯔꯒ ꯃꯇꯨꯡ ꯑꯀꯣꯏꯕꯗ ꯌꯦꯡꯉꯛꯏ ꯎꯔꯦ ꯂꯥꯏꯉꯝꯅ ꯃꯃꯤꯠ ꯑꯗꯨꯅ ꯁꯥꯅ ꯆꯤꯡꯁꯤꯟꯅ ꯆꯤꯡ ꯑꯁꯤꯒꯤ ꯊꯪꯅꯕ ꯁꯤꯡꯗꯣꯜꯗ ꯃꯤꯁꯨ ꯃꯥꯟꯕꯒꯨꯝ ꯇꯧ ꯀꯔꯤꯅꯣ ꯂꯧꯗ꯭ꯔꯥꯎꯕꯤꯁꯨ ꯃꯥꯟꯕꯒꯨꯝ ꯇꯧ ꯀꯌꯥ ꯆꯒ꯭ꯔꯨꯝꯅꯅ ꯀꯨꯜꯂꯦ ꯍꯥꯏꯔꯒ ꯃꯥꯏꯀꯩ ꯑꯁꯣꯝꯗ ꯌꯦꯡꯂꯛꯂꯤꯕꯗꯨ ꯃꯗꯨꯕꯨ ꯎꯕꯗ ꯂꯥꯏꯉꯝ ꯃꯁꯥꯁꯤ ꯇꯨ ꯆꯨꯡꯈꯤꯕ ꯈꯪꯍꯧꯗꯦ ꯃꯁꯤꯕꯨ ꯃꯤꯔ ꯂꯥꯏꯔ ꯁꯥꯔꯥꯏꯗꯅ ꯈꯜꯂꯤ ꯃꯗꯨꯗ ꯊꯣꯏꯅ ꯈꯟꯁꯜꯂꯨꯗ꯭ꯔꯦ ꯁꯥꯐꯕꯕꯨ ꯄꯨꯗꯨꯅ ꯃꯍꯥꯛ ꯃꯐꯝ ꯑꯁꯤꯗꯒꯤ ꯅꯣꯡꯃꯗꯣ ꯑꯇꯤꯌꯥ ꯊꯛꯇ ꯋꯥꯡꯅ ꯄꯥꯏꯈꯠꯂꯦ ꯍꯥꯏꯔꯒ ꯆꯠꯈꯤꯔꯝꯃꯤ ꯃꯇꯝꯗꯤ ꯂꯦꯞꯄ ꯂꯩꯇꯅ ꯖꯔ ꯖꯔ ꯍꯧꯖꯤꯟꯈꯤꯔꯝꯃꯤ ꯌꯥꯆꯪꯂꯛꯄ ꯃꯇꯝ ꯌꯧꯁꯤꯜꯂꯛꯄꯗꯅꯤ ꯄꯥꯎꯊꯥꯃꯩꯁꯨ ꯃꯍꯥꯛꯅ ꯉꯁꯥꯏ ꯑꯃꯥꯏꯕ ꯇꯣꯂꯦꯟ ꯎꯈꯤꯕ ꯋꯥꯐꯝ ꯑꯗꯨ ꯃꯈꯣꯏꯗ ꯍꯥꯏꯁꯤꯔꯥ ꯍꯥꯏꯔꯣꯏꯁꯤꯔꯥ ꯍꯥꯏꯐꯝ ꯈꯪꯗꯅ ꯑꯗꯨꯃꯛ ꯂꯩꯔꯤꯕꯅꯤ ꯑꯗꯨꯕꯨ ꯃꯐꯝ ꯑꯗꯨꯗꯒꯤ ꯍꯧꯖꯤꯛ ꯌꯥꯆꯪꯂꯛꯄ ꯃꯇꯝ ꯑꯁꯤ ꯐꯥꯎꯕ ꯀꯔꯤꯒꯤꯗꯃꯛ ꯁꯅꯥꯈꯨꯜ ꯑꯁꯤꯗ ꯌꯧꯔꯛꯇ꯭ꯔꯤꯕ ꯄꯨꯡꯖꯥ ꯑꯃꯅꯤꯒꯤ ꯃꯅꯨꯡꯗ ꯃꯍꯥꯛꯅ ꯎꯈ꯭ꯔꯤꯕ ꯁꯤꯡꯗꯣꯜ ꯑꯍꯨꯝ ꯂꯥꯟꯕꯒꯤ ꯃꯐꯝꯗꯨꯗꯒꯤ ꯁꯅꯥꯈꯨꯜ ꯑꯁꯤꯗ ꯇꯔꯥꯏꯅ ꯌꯧꯔꯛꯄ ꯉꯝꯒꯗꯕꯅꯤ ꯇꯁꯦꯡꯅ ꯃꯁꯥ ꯑꯁꯤꯗꯁꯨ ꯆꯤꯡꯅꯕ ꯑꯃ ꯄꯣꯛꯏ ꯋꯥꯐꯝ ꯑꯁꯤ ꯍꯥꯏꯗꯣꯛꯇꯕꯅ ꯐꯔꯒꯅꯤ ꯑꯩꯅ ꯍꯥꯏꯗꯣꯛꯂꯨꯕꯗ ꯀꯔꯤꯒꯨꯝꯕ ꯑꯀꯥꯏꯕ ꯑꯃꯗꯤ ꯂꯩꯕ ꯇꯥꯏ ꯑꯃꯥꯏꯕ ꯇꯣꯂꯦꯟ ꯃꯍꯥꯛꯅ ꯌꯧꯗ ꯌꯧꯔꯛꯂꯒ ꯄꯨꯝꯅꯃꯛ ꯈꯪꯖꯕꯗꯨꯅ ꯐꯔꯤ ꯍꯥꯏꯗꯣꯛꯂꯔꯣꯏꯒꯦꯗ ꯑꯗꯨꯕꯨ ꯃꯐꯝ ꯑꯗꯨꯗꯒꯤ ꯁꯅꯥꯈꯨꯜꯗ ꯂꯥꯛꯈꯤꯗꯨꯅ ꯂꯥꯛꯄꯗ ꯄꯨꯡꯖꯥ ꯑꯍꯨꯝ ꯌꯥꯝꯂꯕꯗ ꯄꯨꯡꯖꯥ ꯃꯉꯥ ꯍꯥꯏꯔꯅꯤ ꯉꯁꯥꯏ ꯑꯌꯨꯛꯇ ꯑꯩꯅ ꯎꯈ꯭ꯔꯤꯕꯗꯨꯒ ꯍꯧꯖꯤꯛ ꯐꯥꯎꯕ ꯌꯧꯁꯤꯜꯂꯛꯇꯕꯗꯒꯤ ꯍꯥꯏꯔꯨꯔꯕꯗꯤ ꯑꯩ ꯀꯔꯤꯒꯨꯝꯕ ꯑꯃꯗꯤ ꯆꯤꯡꯅꯔꯤ ꯑꯃꯥꯏꯕ ꯇꯣꯂꯦꯟ ꯃꯥꯅꯤꯗ ꯑꯁꯦꯡꯕ ꯑꯃꯥꯏꯕ ꯇꯣꯂꯦꯟꯅꯤꯗ ꯅꯨꯃꯤꯗꯥꯡꯒꯤ ꯃꯇꯝ ꯑꯁꯤꯗ ꯅꯥꯀꯜ ꯑꯃꯔꯣꯝꯗꯅ ꯀꯝꯗꯧꯔꯤꯕ ꯃꯤꯑꯣꯏ ꯑꯃꯠꯇ ꯌꯨꯝꯗꯒꯤ ꯃꯄꯥꯜꯗ ꯊꯣꯛꯅꯗꯦ ꯂꯩꯔꯛ ꯈꯨꯜꯂꯛꯇ ꯒꯟꯖꯥ ꯊꯛꯂꯨꯕ ꯌꯨ ꯊꯛꯂꯨꯕ ꯑꯃꯗꯤ ꯄꯥꯈꯪ ꯃꯆꯥ ꯈꯔ ꯂꯝꯕꯤ ꯂꯝꯖꯥꯎꯗ ꯇꯔꯛ ꯇꯔꯛ ꯆꯠꯂꯤꯕꯗꯣ ꯃꯉꯥꯏꯔꯦ ꯂꯣꯛꯇꯥꯛ ꯇꯣꯔꯕꯥꯟꯗ ꯇꯥꯔꯤꯕ ꯈꯨꯜ ꯑꯗꯨꯗ ꯍꯧꯖꯤꯛ ꯆꯥꯎꯉꯝꯕꯒꯤ ꯌꯨꯝꯊꯪꯅꯕꯗꯨꯁꯨ ꯃꯤ ꯑꯃꯠꯇ ꯂꯩꯇ꯭ꯔꯕꯅꯤꯅ ꯌꯨꯝ ꯑꯗꯨꯗꯁꯨ ꯆꯥꯎꯉꯝꯕꯒꯤ ꯊꯋꯥꯏ ꯃꯤꯔꯦꯜ ꯑꯁꯤꯅ ꯌꯨꯝ ꯑꯅꯤꯒꯤ ꯀꯥꯔꯛꯇ ꯈꯥꯔꯤꯕ ꯁꯝꯕꯜ ꯑꯗꯨꯕꯨ ꯀꯥꯟꯅꯅ ꯆꯦꯟ ꯆꯣꯡꯗꯨꯅ ꯁꯥꯟꯅꯕꯒꯤ ꯃꯐꯝ ꯑꯃ ꯑꯣꯏꯔꯔꯦ ꯁꯦꯡꯅ ꯍꯥꯏꯔꯕꯗꯤ ꯆꯥꯎꯉꯝꯕꯒꯤ ꯊꯋꯥꯏ ꯃꯤꯔꯦꯜ ꯑꯁꯤ ꯑꯐꯕ ꯊꯋꯥꯏ ꯃꯤꯔꯦꯜ ꯑꯃ ꯑꯣꯏꯅꯗꯤ ꯍꯜꯂꯛꯈꯤꯕ ꯅꯠꯇꯦ ꯈꯨꯜ ꯑꯁꯤꯗ ꯀꯔꯤꯕꯨ ꯑꯣꯏꯔꯛꯀꯗꯣꯔꯤꯕ ꯂꯝꯕꯤ ꯂꯝꯖꯥꯎꯗ ꯑꯁꯨꯝ ꯌꯨ ꯉꯥꯎꯔꯒ ꯃꯈꯣꯏ ꯑꯅꯤꯍꯨꯝ ꯈꯔ ꯆꯠ ꯃꯉꯥꯎ ꯊꯤꯕ ꯄꯥꯈꯪ ꯃꯆꯥ ꯈꯔ ꯃꯌꯨꯝꯗ ꯍꯟꯖꯅꯤ ꯈꯪꯗꯉꯩ ꯈꯥ ꯑꯋꯥꯡ ꯈꯔ ꯆꯠ ꯇꯧꯕꯁꯤꯡꯗꯨ ꯃꯈꯣꯏꯒꯤ ꯃꯁꯥꯗ ꯇꯨ ꯆꯨꯡꯕ ꯅꯤꯡꯀꯣꯛ ꯅꯤꯡꯀꯣꯛ ꯇꯧ ꯀꯔꯤꯒꯨꯝꯕꯗꯅ ꯇꯨꯡ ꯑꯁꯣꯝꯗꯒꯤ ꯃꯈꯣꯏꯕꯨ ꯂꯥꯛꯂꯛꯇꯨꯅ ꯀꯧꯔꯛꯄꯒꯤ ꯈꯣꯟꯖꯦꯜ ꯇꯥꯕꯒꯨꯝ ꯇꯧ ꯑꯗꯨꯒ ꯀꯔꯤꯒꯨꯝꯕꯗꯅ ꯂꯩꯔꯛ ꯃꯆꯤꯟꯗ ꯈꯨꯂꯣꯛꯄꯤ ꯁꯥꯟꯅꯕꯒꯨꯝꯅ ꯅꯨꯡ ꯂꯣꯛꯄꯒꯤ ꯃꯈꯣꯜ ꯈꯔ ꯇꯥ ꯌꯦꯡꯗ ꯌꯦꯡꯊꯣꯛꯂꯨꯔꯕꯁꯨ ꯂꯩꯔꯝꯗ ꯑꯗꯨꯒ ꯆꯥꯎꯉꯝꯕ ꯑꯃꯗꯤ ꯄꯨꯀꯪ ꯍꯣꯏꯒꯤ ꯊꯣꯡꯒꯥꯜ ꯃꯄꯥ ꯑꯁꯤꯃꯗꯤ ꯏꯃꯝ ꯃꯝꯆꯟ ꯏꯁꯨꯛ ꯁꯨꯛꯆꯟ ꯃꯈꯣꯏ ꯀꯅꯥꯁꯨ ꯆꯪꯂꯝꯗꯦ ꯃꯗꯨꯗꯒꯤ ꯃꯍꯩ ꯉꯁꯤꯗꯤ ꯊꯦꯡꯂꯕ ꯄꯨꯡ 10-11 ꯐꯥꯎꯕ ꯃꯃꯥꯡꯒꯤ ꯃꯇꯝꯗꯗꯤ ꯂꯩꯅꯔꯝꯕꯁꯤꯡ ꯑꯗꯨ ꯉꯟꯅ ꯃꯌꯨꯝꯗ ꯂꯣꯏꯅꯃꯛ ꯆꯪꯅꯈꯤꯔꯝꯃꯤ ꯈꯨꯜ ꯑꯁꯤ ꯃꯑꯣꯡ ꯑꯃ ꯇꯧꯗꯧꯔꯤ ꯑꯣꯏꯗꯧꯔꯤ ꯍꯥꯏꯗꯨꯅꯁꯨ ꯃꯈꯣꯏꯒꯤ ꯋꯥꯈꯜ ꯃꯈꯣꯏꯒꯤ ꯃꯕꯨꯛꯅꯤꯡꯗꯁꯨ ꯈꯟꯈ꯭ꯔꯤꯕꯅꯤ ꯁꯥꯐꯣꯡꯂꯛꯂꯤ ꯆꯥꯎꯉꯝꯕꯒꯤ ꯊꯋꯥꯏ ꯃꯤꯔꯦꯜ ꯃꯨꯁꯤꯅꯦꯛ ꯃꯨꯕꯅꯤ ꯁꯑꯣꯡ ꯁꯕꯥꯟꯗꯤ ꯃꯍꯥꯛꯅ ꯍꯤꯡꯂꯤꯉꯩ ꯃꯇꯝ ꯑꯗꯨꯒꯤ ꯈꯦꯟꯅꯕ ꯂꯩꯇꯦ ꯆꯞ ꯃꯥꯟꯅꯩ ꯃꯈꯣꯡꯗꯨ ꯂꯩꯃꯥꯏꯗ ꯇꯥꯗꯤ ꯇꯥꯎꯕꯣꯏ ꯀꯩꯕꯣꯏ ꯇꯧꯔꯒ ꯃꯈꯣꯏꯒꯤ ꯀꯣꯟꯊꯣꯡ ꯑꯗꯨꯝ ꯃꯆꯤꯜꯗ ꯉꯁꯥꯏ ꯃꯈꯩ ꯂꯨꯝꯗꯨꯅ ꯂꯩꯔꯝꯕꯗꯨ ꯊꯣꯔꯛꯂꯤ ꯂꯝꯕꯤ ꯂꯝꯖꯥꯎꯗꯨꯗ ꯃꯌꯥꯗꯨ ꯃꯈ꯭ꯌꯥꯠ ꯂꯥꯎꯅ ꯁꯦꯒꯥꯏꯅ ꯀꯥꯊꯣꯛꯂꯦ ꯍꯥꯏꯔꯒ ꯀꯟꯅꯁꯨ ꯎꯔꯥꯎ ꯊꯔꯥꯎꯔꯤ ꯑꯀꯤꯕ ꯐꯪꯂꯕ ꯈꯣꯟꯖꯦꯜ ꯃꯍꯥꯛꯅ ꯍꯧꯖꯤꯛ ꯂꯥꯎ ꯈꯣꯡꯂꯨꯔꯤꯕꯁꯤ ꯀꯅꯥꯒꯨꯝꯕ ꯆꯩꯅꯥꯈꯨꯜ ꯐꯪꯅ ꯁꯤꯔꯝꯗꯥꯏ ꯃꯤꯑꯣꯏ ꯑꯃꯅ ꯂꯥꯎ ꯈꯣꯡꯕ ꯈꯣꯟꯖꯦꯜꯒ ꯆꯞ ꯃꯥꯟꯅꯩ ꯇꯥꯕꯗ ꯍꯩꯅꯗ꯭ꯔꯕ ꯂꯥꯛꯁꯤꯟꯕ ꯉꯝꯗ꯭ꯔꯕ ꯈꯣꯟꯖꯦꯜ ꯀꯌꯥꯅ ꯉꯁꯤꯗꯤ ꯃꯈꯣꯏꯒꯤ ꯂꯩꯔꯛ ꯈꯨꯜꯂꯛ ꯑꯁꯤꯗ ꯇꯥꯔꯛꯂꯕꯗ ꯈꯨꯜ ꯑꯁꯤꯗ ꯂꯩꯀꯥꯏ ꯑꯁꯤꯗ ꯂꯩꯔꯤꯕ ꯃꯤꯑꯣꯏ ꯄꯨꯝꯅꯃꯛ ꯃꯤꯄꯥꯏꯗꯕ ꯑꯃꯠꯇ ꯉꯝꯅꯗ꯭ꯔꯤ ꯃꯁꯥ ꯃꯁꯥꯒꯤ ꯃꯌꯨꯝ ꯊꯣꯡ ꯁꯦꯖꯟꯅ ꯂꯣꯟꯁꯤꯜꯂꯒ ꯂꯩꯅꯕ ꯉꯥꯛꯇꯅꯤ ꯁꯤꯗꯁꯨ ꯅꯠꯇꯅ ꯃꯈꯣꯜ ꯑꯗꯨ ꯇꯥꯅ ꯃꯈꯣꯏꯒꯤ ꯈꯨꯜ ꯑꯁꯤ ꯈꯥ ꯑꯋꯥꯡꯁꯤꯡꯅ ꯍꯦꯛꯇ ꯌꯨꯋꯥꯔ ꯀꯟꯅꯁꯨ ꯍꯥꯏꯕꯅꯤ ꯑꯉꯛꯄꯒꯤ ꯃꯑꯣꯡꯅꯤ ꯑꯀꯤꯕꯒꯤ ꯁꯛꯇꯝꯅꯤ ꯈꯨꯜ ꯑꯁꯤꯗ ꯂꯩꯔꯤꯕ ꯑꯍꯜ ꯀꯌꯥꯅꯗꯤ ꯍꯥꯏꯅꯩ ꯊꯣꯛꯑꯕ ꯑꯃ ꯇꯧꯔꯒꯅꯤ ꯈꯨꯜꯒꯤ ꯂꯥꯏ ꯍꯔꯥꯎ ꯁꯛꯁꯦꯠ ꯇꯝꯒꯗꯕꯗꯁꯨ ꯍꯟꯗꯛꯇꯤ ꯏꯁꯝ ꯁꯝꯅ ꯑꯗꯨꯃꯛ ꯂꯣꯏꯁꯤꯟꯈ꯭ꯔꯦ
amaibi kayan laibau pina tawgadabadasu amaibi ki khul oiriba singamna asibagi khyate tana khuntak lan siraga lairambadagi makoi khulla sida tarak khakta usaman makoi khulla sigi khuntangnaba khul ani hum khaktamak ngairaga lairiba ataide tomna fatraba yaitama madilai sagol makoina gharan naikhre makoina pungnai naiga tum takhankhraban si khakta sunatana mamangi matamda isingak ngairaba taibang palgi sapung lamba mioi ja laingamna su mapung phana manghanba kaya yaukrabani mafam asidagi khara lapthongna taba khul singdi matuna mi phong irai leijida itak takna khul anium si khak parengna reiban khul gi ahal oiba mana funga anakta phamle hairaga mahaki masu masa oiba singaduda asungna bu hairam khulase mawong amadi tawrakadori ko ngang sa ay khoi seksindaba yadaban nahanwai aina pakhang sare pharka matamda asumna muksu thoki matamaduda aidigi tamthiba misi mina kaya su khullasida thokiban kumdu sukung kangladana mai wana duna angamba puthokna duna lai haragoi thauram pangthokodo pangthokidi kum kangna sathiba sahi adusu asihana kaya yauki onthokpa madi tawrakadori ko angangsa sumna hairaga ahal aduna mamangi matamna thokiba aki ba warising masu masasing aduda lina laingi sertan mamang thonga sumda dog haidana thilakna aduga thoba haidana khonjela masu kawrakla yum masi lairiba masu nupa tonbadu thoba kawi angang asi he nanwai chawmamna lairingi matamda kauthok tuna khulopi khara sana jagai songbi khara sana tawba angang aman thoba su khangawudana how haidana khongki mama imagi bungo aidana masadu konsen mapu aduna su hayum sidaba karino shonang khumlibadu kananu karisu khangna hekta khumlibadu bukarino khongkhibadudagi mawakul mapawkul takide chaklekre thongthilna kauramadasu pupu ta sangambane aibu kaurise ha makhoi singa laitna yengnei sangambagi khonjelni haibadi makhoina kaya khangdudabani angang asina matoina dum loinaba oibana mahakne di taraina sangambagi khonjelni haibadu khanglibani shoibunga sangambadudi sikraba kuirabanine nahangna karamna pupu ta sangambane ai thoga yenguge mahak siraga bulakadro hoi angangse phajalo mayum nasin sidabu how haidar kumtokrini nakhoibu angang sidabu mangi matamda tambidabran hei numidang mina kawda kumma yadi haibado matoina dasu aina haiba natra angang se hausik saban thadokta yaroi dawri magi thawai mirelsu kausindaba yaroi dawri mamang thong sang toklaga hayang nongan krabadine ahinga silen krabadi isu sibibam matau dawri sero sen khara puthorau singphudagi aduga hangamaru khara puthorau ai mafam asida chaban thagi thawai misu kausangedabani mamana piga usana mangola somda ulaga mamang thong hangthoklaga karino habiri basibu baba numidang sida bima aina haini base wa yamna gumsine nang tawdaba pangthokdaba yadabanine pumna magsi soiba tarine nangbo sumna makhoi haina dana lairingai seraksidan angang asi machin mayam musilak ekhudaga sida aduga sor honba ningaite yangle nasi kak thilli haidana hairaklam bemu chaluni nangbo phuk hawatkri sak sadringe ngak mamangda phungana asida phamlaga sak saningdringe hak lairaga chasi makhoi haina duna wari sanadana lairingai dana thokpan sumna khudakta hangamaru khara taw sing khara tawraga laisaba angang asida khudai matek ama sechinbiraga phunga sida saban tharaga ahumlak kanthok alami madugi matungda mamau oibi mahakna mamang thongdo hangthoklaga masagi thawai mido phigau sana yana kausingi hek tawbaga makhoigi sumang matolda musin muba migi phiba manba malek lebado uri mapuroi bana nipi nami to hanni yeng kausinga da bacha kaushal mama aduna isagi thawai miga thaga taruk loina bagetare kukukuku hek kauba horak sumang tlet liba mamiya do jara makhoi gi mai kai tang sangsin maure
ahum le kausen balo yum ga thong du gam lon sin ki bani mami ya su pai selak ba thong lon sin ki bana hal et lon sin ba dam haiden akan ma sapu wa da ma pa da gi thom selak ba thong gi pona kal la ba senga adu ko pa na lon sin ki mama du yul thol sati mama saselo isa do na hi ba ki ma ko tari ba su ra bra lauri nan ba sin sila ma pu wa du na lak na ga ngai ra se ema kainom tau tori isin lu khar kalo Hawai mi dong maya ka thok laga loina gara gara maya adu te in sinbi madu dagi ising khara purak le mapu aduna laiwa so laga ising adu pikthak laga kok dagi ton phau jara hantanan hante madu dagi angang na hera mudu phakri tangmin nga pothakri nyunggi lairi ma mi singdo ningsha sor sauna hone on thok pani da piba mamu taram loida sidi haidan Namidang matam sida saumambagi thawai miri lado thoba hoigi shumanga siga akoli bada makong nga mathangkatlaga sagai sungbi sanari bane na tawi angang nubi kharasu langbagi makoldi imung aduda lairiba mioi singna su tai aduga thangnaba mikupta ima haidana saumambagi khonjelda hauna yakna laukhibagi makola makaksu taki makola sidani lainariba mioi sing khangpre khangba 피방만이 마시디 피방만이 있는 하이니 시각도 수나타나 마코이 юм통 코딩기수 시각도 수나타나 마코이 레이라 쿨락가시다 이마 하이나 까우라가 라오 콩나 까빠기 콘젤 따따나 따리 용아우 싱나 니사 파진만 감다바디기 앙아우 파이금 라오 콩버기 마옹니 샹암버기 타와이 미리얼시나 마마부 까우나 라오 콩디 아hingi 마타마시다 나칼라마롬드나 아무 감다우리 Shana Kulasidan Pauthamaidi Mahaki Lairi Bakama Chadu the Tumtabaya the lady Abishina Shimla Mayombi Manari Mari Manga Pong Maktum Takri Fuklong Hogli Pauthamai Olang on Sauni Nasai Ukiba Amaiba Toleni Momon Minok Damba Mai Tomado Mamita Uduna the lady Mayai kada the Torkle Hairaga, Kauna Pak Macha Manga Selaga Lady Badu Taraga, Mahak Madu the Ningshas or Channing Tan on Targa Pug. Aibo Nasisa, Tum Tabayadina Mid Equishan Laga, Miss Sida do Mak My Tomagalam Nasagi Saktamadu, Udana the Lady Netoris. Karibu thuk lagaba ayum sidaba shumna wakal mangduna lairingaida mapala shumdagi Pauthamai tolengi khonjeldani korle Pauthamai khonjeladu tabada masaj shwai lawai karibuni aibu managongda muk shasen makulagana men thuklaga shasen makulagana kan thuklaga amukasu tai Pauthamai thonghang ayamwari lamsang lakpagi Shumang matolgi makoy ingkol da lairi ba kail pa yaw da su ngarang ngangli sikak to sunatan umay bi isagol da su kanna khong taw bo hirem kaya na silambi silam jaw da kanna yung masum no onsin magi makol tai khong na khong karini musibo thonga da Pauthamai na kauna in baharakli Tin baganati thunga si gag kainan ilakli Pauthamai kana wei rabano thiang laba hing sida thong hang bam moi kana no mayik sing ta ai amai ba tole ni Pauthamai lam sang lak pagi wari ai si lak bada mufam gaya da support hadana tumnuna lairam ni ngak pot haban thong siang Pauthamai kari amai ba tole ni hai Nahak amai ba tolenik aingon da khangalo praman tawraga aingon da hayo Pauthamai ai si amai ba toleni nahak ai bu khangri ba karigin che thong si hango ai yum da changi ai isa se pothaning mana wa ba na loi kari mana hairi ba sibo nahak amai ba tolen oirabadi karigin na sagi na yum masa khangri ba Masidit amai ba tolen ni mayum nati laingam ni mayum ningthau laingam gi sangai ni nangi tumpham laite nangi pham laite chat krachalo ahingi matamasira amai ba tolen gi khonjel sana ai bun hakna laknari bania
ai bu nak na kai hori bani hai bu ai khang ai si kanano nang khang labra mai ba tolen ai na hai ri ba si thong hango kai dora bagi wa ma kha tar ga nang pau tha mai ni hai ba ai su khang pau tha mai ta senga amai ba tolen nati hai ba si mak sing na ba dagi konjel ka ya thok na kaurik li ba no mak na thau sha de bi hai ban adu asum na sum yam na ma na hai si lak pa sida ma ningsha shora do kak kak thing na asing ba oira ma le dan kal matam sida shimla su thorak laga ibung ba pau tha mai karin nang na lak na thanda suru loli ba do bo mayai ka sida tum na lai ra bro nang bo swai lawi pau tha mai makuk marui chau sangwai hek tum hawala ga lepa ga lai ram madu da shimlan khulak pi mapanda amai ba tole ha amai ba tole lak le hai bro pap chan selaga mamang thong adu hang dokri pau tha mai na hai ba ga na hodi ek hang tok ba kana su lai ram di madu ki mogutta shumang mayai da kai jom mami lang na pang le hai raga shumang du ya koi di yeng ga lai ram pau tha mai su phu hawali khulak pi thong si mak so hai pet mangola sum di yeng ba kana su lai ta ba du uri ta sing na amai ba tole natti patra ba lai ni hai ba du khang ba dagi thong du thang na mi kup ta sat law no lon chen ki aduga khulak pi amai ba tole nu shana kari gumba khudong thi ba ma thokon ga da bagi yom sirangi haki mamang da thong si nam na koram maduga ai gi yawa phok shanaraman yung gi man da changi mak po thagi hai ba dagi aina mak po changan da bani hojik thong hang tok pada lairam tri basi aseng ba amai ba tholai na ti madu tabla simla maklak ngkri karino hai ri basi po hai na tu ga chap yo chum tauna numida ang sima pau tha mai tum ba yada mayai ka du da lai simla du di aki pakhat pa ga loina mak machanu pi tuminari ba phamma somda changkhra pau tha mai yi wakhal da aing thingjelak ga laita da ba helai to shirna madu sana ma ki amai ba toleng oiram gadra ai ngon da lakna gi yaw na lakna ri ba nati kadai de gi noi na sian bu oina mu khalori sina shasina ba mai ba tolini shasina ba oira ga na karamba khoyum laina shasinaram ga da yairam lengi tolen haire amai ba tolena mabung mari phana mangan phre haia mamangi matamda khangalakhi balai adu oirabadi hausik laklam li betuna kana handak mu kawrak labadi asing ba sumdu khangtok na bagi damakta asing ba mai ba tolena karai de lai hawagi haibado ai kupthana hanglagi mai ga onsena samayung yarabadi kudong thibadi nangani maduna kaidong na mai ga onsena samayung yaba yadi sumna khanna pau tha mai amuka su kawrak pra haina ma phana thiang la faw pung amaga tarak la faw ngai rambani adu hantak mukti khonjel mawa khol ma pau khol amada taramdi pau tha mai su mang mayai ka adu da adu ma khok na po thana tum thakri nakala marom na kam dauri ahing sabuki matam khara lan tharakpa matam sidani kadai wai mai so mai yorli kanagi manakta sothi gi manakta hauzik phauba sothi asi ma singdum macha pairaga lairi baduda kaba ngamlamdri aduma mahnadi makol mo sirabasu aswaida phangba chinja khara saraga law khongna aibo amuktadi pokhatpiu ai moiso homna pakun sirakpa nakhoi mafamdagi mateng khara nijage kanna lepa laitana haijaduna lairami ahingi matamasi phauba pothada kai maki mai kai tamna lak leriba maiso odusu yoksilakpaga sothe da haiphet yengle hairaga sumna hairaklami sothe nang nal koi na lak malaktrabaduda nangi mateng pangba laklibani aisi karigi damak nang na hojik phauba singdum macha si phauba kaba ngamlamdribana singdum macha sinak na kaba ngamdaba taragadi karamna na hakna tamthiraba lai sagol duga lambana bangamgadoriba jothe sungak shana babanga loina phut launa maiso sina phause lakpaduda mahaksu ningkok pakhat poi kai boy maiso weriba kaptong na igi nakta lakpiuna jothe matam si housing kiba tari wahang pahong tong naraga laibagi matam nati laklo singdu wala si aigi imang magtete karam na kagada bano maiso sing si de pairaga tawraga lai nanai aidi paiba sungamda aina chongena chonghat pada mafama si yawna chonghat padi ngamloi nanai aibu karam na kagada bano
ꯁꯅꯥꯒꯤ ꯀꯩꯔꯥꯛ ꯊꯥꯔꯒ ꯀꯥꯖꯧ ꯍꯥꯏꯔꯤꯕ꯭ꯔꯥ? ꯃꯥꯏꯁꯧ ꯑꯗꯨꯅ ꯁꯣꯊꯦ, ꯅꯪꯁꯦ ꯄꯪꯁꯨ ꯄꯪꯉꯤꯗꯀꯣ. ꯅꯪꯒꯤ ꯅꯁꯥꯗ ꯂꯣꯏꯅꯗꯨꯅ ꯁꯥꯊꯣꯛꯇꯨꯅ ꯂꯩꯔꯤꯕ ꯃꯇꯤꯛ ꯃꯌꯥꯏ ꯁꯨꯅ ꯅꯍꯥꯛꯅ ꯈꯪꯖꯔꯤ. ꯐꯔꯦ, ꯃꯗꯨꯅ ꯃꯗꯨ ꯑꯣꯏꯔꯁꯅꯨ. ꯂꯥꯎ, ꯑꯩꯒꯤ ꯏꯅꯝ ꯑꯁꯤꯗ ꯅꯍꯥꯛ ꯇꯣꯡꯂꯛꯂꯨ. ꯍꯥꯏꯐꯦꯠꯇꯪ ꯃꯩꯁꯧꯗꯨ ꯀꯨꯟꯊꯩ, ꯑꯗꯨꯒ ꯃꯅꯝ ꯑꯗꯨꯗ ꯆꯣꯊꯦ ꯑꯁꯤꯕꯨ ꯑꯉꯥꯡꯅ ꯃꯃꯥꯒꯤ ꯃꯅꯝꯗ ꯅꯞꯄꯒꯨꯝꯅ ꯇꯣꯡꯈꯠꯈ꯭ꯔꯤ, ꯄꯣꯛꯈ꯭ꯔꯤ. ꯃꯩꯁꯧ ꯑꯁꯤꯁꯨ ꯋꯥꯍꯪ ꯆꯥꯎꯕꯅꯤꯅ ꯃꯤꯑꯣꯏꯆꯥ ꯑꯣꯏꯕꯅꯤꯅ ꯈꯨꯗꯛꯇ ꯃꯩꯁꯧ ꯑꯁꯤꯅ ꯇꯥꯔꯪ ꯃꯔꯪ ꯑꯗꯨꯗ ꯇꯥꯎꯅ ꯄꯥꯏꯔꯒ ꯂꯥꯛꯂꯦ ꯍꯥꯏꯔꯒ ꯃꯤꯠꯅ ꯀꯨꯞꯄꯗ ꯆꯤꯡꯗꯨꯝ ꯑꯗꯨ ꯌꯧꯁꯤꯟꯈꯤ. ꯆꯤꯡꯗꯨꯝ ꯑꯗꯨ ꯍꯦꯛ ꯌꯧꯁꯤꯟꯈꯤꯕꯒ ꯃꯇꯥꯏꯗ ꯈꯥꯝꯃꯒ ꯅꯨꯄꯤ ꯀꯌꯥ ꯃꯈꯨꯠꯇ ꯈꯨꯠꯂꯥꯏ ꯄꯥꯏꯔꯦ ꯍꯥꯏꯔꯒ ꯆꯦꯟꯊꯣꯛꯅꯔꯛꯂꯝꯃꯤ. ꯏꯁꯥꯒꯣꯜ ꯑꯗꯨꯁꯨ ꯋꯥꯔꯪ ꯂꯥꯎꯅ ꯄꯥꯏꯈꯠꯂꯒ ꯃꯥꯏꯀꯩ ꯑꯁꯣꯝꯗ ꯃꯍꯥꯛ ꯑꯣꯟꯁꯤꯜꯂꯒ ꯄꯥꯏꯁꯤꯜꯂꯒ ꯂꯥꯟꯗꯥꯒꯗꯕꯒꯤ ꯋꯥꯡꯅ ꯄꯥꯏꯔꯒ ꯂꯩꯔꯤ. ꯑꯍꯤꯡꯒꯤ ꯃꯇꯝ ꯑꯁꯤꯗ ꯃꯩꯁꯧꯗꯨꯒꯤ ꯃꯅꯝ ꯑꯗꯨꯗ ꯑꯗꯨꯃꯛ ꯄꯣꯔꯤ ꯁꯥꯐꯕꯗꯨ. ꯃꯩꯁꯧꯗꯨꯒꯤ ꯃꯅꯝ ꯑꯗꯨꯗ ꯆꯣꯊꯦ ꯑꯗꯨꯗꯤ ꯑꯗꯨꯃꯛ ꯁꯅꯥ ꯑꯣꯟꯅ ꯄꯣꯔꯤ. ꯃꯩꯁꯧ ꯑꯗꯨꯅ ꯇꯥꯏꯕꯪ ꯃꯤꯔꯣꯜꯗ ꯑꯁꯨꯝꯅ ꯃꯍꯥꯛꯅ ꯌꯋꯥꯄꯥꯎ ꯁꯥꯔꯛꯂꯝꯃꯤ. ꯍꯥꯏꯔꯤꯕꯁꯤ ꯇꯥꯔꯣ, ꯅꯨꯄꯤ ꯉꯥꯛꯇ ꯂꯩꯔꯤꯕ. ꯃꯐꯝ ꯑꯁꯤꯗꯒꯤ ꯑꯩꯈꯣꯏ ꯀꯔꯤꯒꯨꯝꯕ ꯂꯧꯗ꯭ꯔꯕ ꯌꯥꯗ꯭ꯔꯕ ꯃꯇꯦꯡ ꯑꯃꯒꯤ ꯑꯍꯤꯡ ꯃꯇꯝ ꯑꯁꯤꯗ ꯂꯥꯛꯄꯅꯤ. ꯑꯩ ꯃꯤꯑꯣꯏꯖꯥ ꯀꯥꯡꯂꯨꯞꯀꯤ ꯃꯩꯆꯧ, ꯑꯃꯥꯏꯕ ꯇꯣꯂꯦꯟꯒꯤ ꯃꯅꯥꯏ, ꯇꯥꯏꯕꯪ ꯁꯤꯕꯤꯕ ꯂꯥꯏꯅꯤꯡꯊꯧ ꯁꯅꯥꯃꯍꯤ ꯃꯍꯥꯛꯄꯨ ꯑꯩꯈꯣꯏꯒꯤ ꯊꯃꯣꯏ ꯂꯀꯥꯅꯨꯡꯗ ꯆꯦꯠꯅ ꯅꯤꯡꯖꯔꯤꯕꯅꯤ. ꯃꯤꯔꯝꯂꯦꯟ ꯑꯁꯤ ꯀꯟꯅꯅꯕꯒꯤꯗꯃꯛꯇ ꯂꯥꯏ ꯁꯒꯣꯜꯁꯤꯡꯒꯤ ꯃꯈꯨꯠꯇꯒꯤ ꯃꯤꯇꯪ ꯃꯍꯩ ꯆꯪꯗ꯭ꯔꯕ ꯃꯃꯥ ꯑꯣꯏꯔꯤꯕ ꯅꯍꯥꯛꯀꯤ ꯅꯐꯝꯗꯒꯤ ꯃꯍꯩꯁꯤꯡꯕꯨ ꯂꯧꯕ ꯂꯥꯛꯆꯕꯅꯤ. ꯀꯔꯤꯒꯨꯝꯕ ꯅꯍꯥꯛꯅ ꯃꯇꯦꯡ ꯄꯥꯡꯕꯤꯔꯣꯏ ꯍꯥꯏꯔꯕꯗꯤ ꯑꯩꯈꯣꯏ ꯑꯗꯨꯃꯛ ꯍꯟꯖꯈꯤꯒꯦ. ꯑꯗꯨꯒ ꯃꯤꯔꯝꯂꯦꯟ ꯑꯁꯤꯒꯤ ꯃꯤꯄꯨꯝ ꯈꯨꯗꯤꯡꯃꯛ ꯁꯤꯔꯕ, ꯃꯤ ꯄꯨꯝꯅꯃꯛ ꯇꯥꯡꯒꯣꯏ ꯇꯥꯅ ꯃꯥꯡꯂꯕ ꯀꯥꯟꯗ ꯆꯤꯡꯗꯨꯝ ꯃꯆꯥ ꯑꯁꯤꯗ ꯅꯈꯣꯏ ꯈꯛꯇꯃꯛ ꯍꯔꯥꯎꯅ ꯅꯨꯡꯉꯥꯏꯅ ꯂꯩꯍꯧꯕ ꯉꯝꯒꯗ꯭ꯔꯥ? ꯃꯁꯤꯒꯤ ꯄꯥꯎꯈꯨꯝ ꯑꯃꯈꯛ ꯑꯩꯅ ꯄꯥꯝꯃꯤ. ꯋꯥꯍꯩ ꯑꯗꯨ ꯖꯞ ꯂꯥꯎꯅ ꯃꯩꯁꯧ ꯑꯁꯤꯅ ꯍꯥꯏꯔꯛꯄꯗꯨꯗ ꯅꯨꯄꯤꯁꯤꯡ ꯑꯗꯨ ꯇꯪꯅ ꯌꯦꯡꯉꯤ. ꯊꯥꯖꯁꯨ ꯃꯍꯥꯛꯀꯤ ꯃꯃꯥꯗ ꯉꯛꯅ ꯌꯦꯡꯂꯤ. ꯀꯔꯤꯅꯣ ꯍꯪꯂꯛꯂꯤꯕꯁꯤꯕꯨ ꯑꯩꯈꯣꯏꯒꯤ ꯄꯥꯎꯈꯨꯝꯅ ꯀꯔꯤ ꯍꯥꯏꯕꯒꯤ ꯃꯑꯣꯡꯗ ꯃꯍꯥꯛꯅꯗꯤ ꯇꯉꯥꯏꯃꯛ ꯐꯗꯅ ꯅꯤꯄꯥ ꯁꯅꯥ ꯑꯣꯜꯂꯕꯁꯤꯕꯨ ꯂꯥꯛꯍꯟꯅꯤꯡꯈꯤꯕꯅꯤ. ꯑꯗꯨꯕꯨ ꯃꯃꯥꯅ ꯌꯥꯈꯤꯗꯕꯗꯒꯤ ꯃꯍꯥꯛꯁꯨ ꯄꯥꯝꯕꯩ ꯂꯩꯇ ꯂꯩꯔꯤꯕꯅꯤ. ꯅꯣꯛꯃꯤ ꯇꯧꯔꯒ ꯃꯃꯥ ꯑꯗꯨꯅ ꯑꯁꯨꯝꯅ ꯄꯥꯎꯈꯨꯝ ꯄꯤꯔꯛꯂꯝꯃꯤ. ꯃꯤꯑꯣꯏꯖꯥ ꯀꯥꯡꯂꯨꯞꯀꯤ ꯃꯩꯆꯧ ꯑꯣꯏꯔꯤꯕ ꯑꯩꯒꯤ ꯌꯋꯥꯁꯤ ꯑꯃꯨꯛꯇꯪ ꯇꯥꯕꯤꯌꯨ. ꯃꯤꯔꯝꯂꯦꯟ ꯑꯁꯤꯗ ꯈꯝ ꯊꯦꯡꯅ ꯑꯋꯥꯕ ꯇꯥꯔꯦ ꯍꯥꯏꯔꯕꯗꯤ ꯀꯔꯤꯒꯤ ꯇꯥꯏꯕꯪ ꯁꯦꯝꯕꯤꯕ ꯃꯄꯨ ꯃꯍꯥꯛꯀꯤ ꯂꯪꯉꯣ ꯂꯪꯗꯥꯏ ꯑꯣꯏꯔꯤꯕ ꯑꯃꯥꯏꯕ ꯇꯣꯂꯦꯟꯅ ꯁꯥꯃꯌꯣꯝ ꯌꯥꯕ ꯉꯝꯗꯕꯅꯣ? ꯀꯔꯤꯒꯨꯝꯕ ꯈꯨꯗꯣꯡꯆꯥꯕ ꯈꯔ ꯐꯪꯒꯅꯤ ꯍꯥꯏꯕꯒꯤ ꯃꯇꯥꯒꯨꯝꯅ ꯁꯣꯜꯂꯔꯕ ꯏꯃꯥ ꯏꯆꯥꯒꯤ ꯃꯅꯥꯛꯇ ꯆꯪꯕꯤꯔꯛꯄꯗꯨ ꯃꯥꯜꯂꯤ. ꯑꯩꯒꯤ ꯐꯝꯗ ꯅꯈꯣꯏꯗ ꯇꯥꯛꯅꯤꯡꯉꯥꯏ ꯃꯍꯩ ꯀꯔꯤꯁꯨ ꯂꯩꯖꯗꯦ, ꯍꯩꯁꯨ ꯍꯩꯖꯗꯦ. ꯃꯤꯠꯅ ꯀꯨꯞꯄꯗ ꯋꯥꯍꯩ ꯃꯀꯥ ꯐꯣꯡꯅ ꯃꯈꯥ ꯇꯥꯊꯗ꯭ꯔꯤꯉꯩ ꯃꯐꯝ ꯑꯁꯤ ꯊꯥꯗꯣꯛꯇꯨꯅ ꯂꯦꯡꯕꯤꯈ꯭ꯔꯣ. ꯅꯠꯇ꯭ꯔꯕꯗꯤ ꯏꯃꯥ ꯏꯆꯥꯁꯨ ꯑꯉꯝꯕ ꯊꯋꯥꯏ ꯀꯟꯅꯅꯕꯒꯤ ꯄꯥꯝꯕꯩ ꯁꯤꯖꯤꯟꯅꯔꯛꯀꯅꯤ. ꯃꯃꯥꯡꯒꯤ ꯃꯇꯝꯗꯁꯨ ꯇꯥꯖꯈ꯭ꯔꯤ ꯃꯩꯆꯧ ꯅꯈꯣꯏ ꯑꯍꯨꯝꯒꯤ ꯀꯌꯥꯒꯤ ꯃꯇꯤꯛ ꯇꯝꯊꯤꯕ ꯃꯤꯠꯅ ꯀꯨꯞꯄꯗ ꯃꯤꯑꯣꯏ ꯄꯨꯝꯅꯃꯛ ꯎꯠ ꯑꯣꯜꯍꯟꯕ ꯉꯝꯃꯤ ꯍꯥꯏꯕꯗꯨ. ꯃꯗꯨ ꯄꯨꯝꯅꯃꯛ ꯑꯣꯏꯗꯨꯅꯁꯨ ꯁꯤꯕ ꯍꯥꯏꯕꯗꯨ ꯀꯤꯗꯦ ꯏꯃꯥ ꯏꯆꯥ ꯑꯩꯈꯣꯏ ꯂꯩꯔꯤꯕ ꯅꯨꯄꯤ ꯀꯥꯡꯂꯨꯞꯁꯤꯗꯤ. ꯃꯩꯆꯧ ꯑꯗꯨꯅ ꯍꯥꯏꯔꯤꯕꯗꯨꯕꯨ ꯀꯔꯤꯅꯣ ꯅꯨꯄꯤꯖꯥ? ꯀꯔꯤꯒꯨꯝꯕ ꯈꯨꯗꯣꯡ ꯆꯥꯕ ꯂꯧꯕ ꯂꯥꯛꯄ ꯅꯠꯇꯦ. ꯌꯋꯥ ꯄꯥꯎ ꯁꯦꯡꯉꯨ. ꯂꯥꯏꯃꯤꯠ ꯊꯥꯟꯗꯨꯅ ꯌꯦꯡꯕꯗ ꯎꯕ ꯉꯝꯂꯤꯕ ꯅꯍꯥꯛꯅꯤ. ꯀꯔꯤꯒꯤ ꯃꯔꯝ ꯑꯁꯤꯒꯤꯗꯃꯛ ꯌꯦꯡꯗꯦ? ꯅꯈꯣꯏꯒꯤ ꯃꯔꯝꯗ ꯂꯥꯏꯃꯤꯠ ꯊꯥꯟꯗꯨꯅ ꯌꯦꯡꯕ ꯄꯥꯝꯖꯗꯦ. ꯇꯥꯏꯕꯪ ꯁꯦꯝꯕꯤꯕ ꯃꯄꯨ ꯃꯍꯥꯛꯄꯨ ꯄꯨꯛꯆꯦꯜ ꯁꯦꯡꯅ ꯅꯤꯡꯖꯕꯁꯤꯅ ꯑꯩꯒꯤ ꯑꯃꯠꯇ ꯉꯥꯏꯔꯕ ꯊꯣꯏꯔꯕ ꯂꯝꯕꯤꯅꯤ. ꯅꯈꯣꯏꯅ ꯄꯥꯝꯂꯤꯕ ꯃꯇꯦꯡ ꯑꯗꯨ ꯑꯩꯅ ꯄꯤꯕ ꯉꯝꯖꯔꯣꯏ. ꯇꯥꯛꯊꯣꯛ ꯍꯩꯅꯕꯒꯤ ꯃꯍꯩꯁꯨ ꯌꯥꯎꯖꯗꯦ ꯑꯩꯉꯣꯟꯗ. ꯅꯨꯄꯤ ꯉꯥꯛꯇ ꯂꯩꯔꯕ ꯃꯐꯝ ꯑꯁꯤꯗ ꯅꯤꯄꯥ ꯆꯪꯍꯜꯂꯣꯏ ꯍꯥꯏꯕꯁꯤ ꯑꯩꯈꯣꯏꯒꯤ ꯑꯆꯦꯠꯄ ꯐꯤꯔꯦꯞ ꯑꯃ ꯑꯣꯏꯅ ꯂꯩꯈ꯭ꯔꯕꯅꯤ. ꯌꯥꯔꯕꯗꯤ ꯊꯨꯅ ꯈꯣꯡꯗꯣꯏ ꯏꯍꯨꯜ ꯊꯝꯕꯤꯈ꯭ꯔꯣ. ꯀꯜꯂꯕ ꯉꯥꯡꯅ ꯁꯛꯅꯕ ꯌꯥꯗꯕꯒꯤ ꯃꯑꯣꯡꯗ ꯊꯥꯖꯤꯒꯤ ꯃꯃꯥꯅ ꯇꯧꯔꯛꯂꯕꯁꯤꯗ ꯃꯩꯆꯧ ꯑꯗꯨꯁꯨ ꯈꯖꯤꯛ ꯑꯁꯥꯎ ꯄꯔꯩꯅꯔꯛꯂꯦꯗꯣ ꯍꯥꯏꯗꯨꯅ ꯃꯈꯤꯌꯥ ꯆꯤꯛꯂꯒ ꯃꯁꯤꯜ ꯑꯗꯨꯗ ꯂꯥꯏꯁꯣꯜ ꯌꯥꯎꯔꯕ ꯅꯤꯡꯁꯥꯁꯣꯔ ꯎ ꯂꯥꯎꯅ ꯀꯥꯝꯂꯛꯂꯦ. ꯂꯩꯔꯤꯕ ꯅꯨꯄꯤꯁꯤꯡ ꯑꯗꯨ ꯖꯔ ꯃꯅꯤꯡ ꯑꯗꯣꯝꯗ ꯈꯣꯡꯐꯝ ꯍꯟꯅ ꯑꯀꯟꯕ ꯅꯨꯡꯁꯤꯠꯅ ꯁꯤꯠꯆꯤꯜꯂꯛꯄꯁꯤ ꯃꯉꯥꯏ. ꯏꯁꯥꯒꯨꯜ ꯑꯗꯨꯁꯨ ꯐꯅ ꯁꯥꯡꯅ ꯃꯅꯤꯡ ꯍꯜꯂꯤ. ꯄꯥꯏꯁꯤꯟꯕ ꯉꯝꯗꯨꯅ ꯁꯥꯎꯅ ꯂꯥꯎꯈꯣ. ꯊꯥꯖꯗꯁꯨ ꯃꯁꯥꯗꯨ ꯈꯣꯡꯐꯝ ꯀꯌꯥ ꯍꯜꯂꯦ ꯍꯥꯏꯔꯒ ꯎ ꯑꯃꯗ ꯄꯥꯏꯔꯒ ꯌꯥꯔꯤ. ꯃꯅꯝ ꯑꯗꯨꯗ ꯇꯣꯡꯂꯤꯕ ꯆꯣꯊꯦꯅ ꯃꯩꯆꯧ ꯑꯗꯨꯗ ꯃꯩꯆꯧ ꯑꯣꯏꯔꯤꯕ ꯑꯊꯣꯏꯕ ꯄꯨꯝꯅꯃꯛ ꯂꯦꯞꯄꯤꯔꯣ. ꯑꯃꯨꯛꯇꯗꯤ ꯌꯋꯥꯄꯥꯎ ꯁꯥꯟꯅꯈꯤꯁꯤ. ꯂꯦꯞꯄꯤꯔꯣ. ꯄꯨꯝꯅꯃꯛ ꯃꯥꯡꯕ ꯇꯥꯔꯦ. ꯆꯤꯡꯗꯨꯝ ꯃꯆꯥ ꯑꯁꯤꯗ ꯍꯧꯔꯤ ꯄꯥꯜꯂꯤꯕ ꯎ ꯄꯨꯝꯅꯃꯛ ꯍꯨꯝꯗꯨꯅ ꯄꯨꯈ꯭ꯔꯒꯅꯤ. ꯅꯨꯄꯤꯁꯤꯡ ꯑꯁꯤꯁꯨ ꯉꯝꯅ ꯊꯋꯥꯏ ꯊꯥꯈ꯭ꯔꯒꯅꯤ. ꯀꯜꯂꯕ ꯅꯍꯥꯛꯀꯤ ꯃꯂꯪ ꯁꯥꯎꯅ.
ꯁꯨꯝꯅ ꯆꯣꯊꯦꯅ ꯀꯟꯅ ꯈꯝꯂꯛꯄꯗꯒꯤ ꯃꯥꯏꯁꯧ ꯃꯌꯥꯗꯒꯤ ꯅꯨꯡꯁꯤꯠ ꯑꯔꯩꯈꯩ ꯀꯥꯝꯂꯝꯂꯤꯕꯗꯨ ꯆꯞ ꯂꯦꯞꯈ꯭ꯔꯦ꯫ ꯃꯅꯝ ꯑꯗꯨꯗ ꯄꯣꯔꯤꯕ ꯆꯣꯊꯦꯗ ꯑꯣꯟꯁꯤꯜꯂꯛꯂꯦ ꯍꯥꯏꯔꯒ, ꯆꯣꯊꯦ, ꯑꯩꯈꯣꯏꯅ ꯃꯐꯝ ꯑꯁꯤꯗꯒꯤ ꯃꯇꯦꯡ ꯐꯪꯒꯅꯤ꯫ ꯌꯥꯏꯇꯝꯕ ꯑꯃꯗꯤ ꯂꯥꯏ ꯁꯒꯣꯜꯒꯤ ꯃꯤꯇ꯭ꯔꯪ ꯃꯍꯩ ꯆꯪꯕ ꯉꯝꯅꯅꯕ ꯃꯍꯩ ꯂꯧꯔꯨꯒꯅꯤ ꯍꯥꯏꯗꯨꯅ ꯂꯥꯛꯂꯤꯕꯁꯤ ꯑꯔꯦꯝꯕ ꯇꯥꯔꯒꯅꯤ꯫ ꯂꯩꯔꯤꯕ ꯅꯨꯄꯤꯁꯤꯡ ꯑꯁꯦ ꯑꯩꯈꯣꯏꯗ ꯃꯇꯦꯡ ꯄꯥꯡꯅꯤꯡꯗꯦ꯫ ꯃꯤꯔꯝꯂꯦꯟ ꯑꯁꯤꯕꯨ ꯁꯤꯖꯔꯁꯅꯨ ꯃꯇꯥꯒꯨꯝ ꯊꯧꯁꯥꯗꯕꯁꯤꯡ ꯑꯁꯤꯗꯤ ꯃꯈꯣꯏ ꯍꯥꯟꯅ ꯍꯥꯠꯄꯁꯤꯅ ꯐꯕ ꯑꯣꯏꯔꯒꯅꯤ꯫ ꯑꯩꯕꯨ ꯈꯥꯝꯂꯒꯅꯨ ꯆꯣꯊꯦ, ꯃꯈꯣꯏ ꯄꯨꯝꯅꯃꯛ ꯑꯩꯒꯤ ꯃꯥꯂꯪ ꯅꯨꯡꯁꯤꯠ ꯑꯁꯤꯅ ꯍꯨꯝꯕꯗ ꯃꯄꯨꯟꯁꯤ ꯆꯨꯞꯄ ꯂꯩꯃꯥꯏꯗ ꯇꯥꯕ ꯉꯝꯗ ꯇꯔꯪ ꯃꯔꯪꯗ ꯄꯥꯏꯈꯤꯗꯨꯅ ꯃꯈꯣꯏꯒꯤ ꯑꯔꯣꯏꯕ ꯑꯥꯏꯕꯗꯨ ꯑꯣꯏꯍꯟꯈ꯭ꯔꯒꯦ꯫ ꯆꯣꯊꯦꯅ ꯉꯥꯏꯈꯣ ꯃꯥꯏꯁꯧ, ꯅꯅꯥꯏ ꯑꯃꯨꯛꯇꯪ ꯑꯔꯣꯏꯕ ꯑꯣꯏꯅ ꯄꯨꯛꯃꯦꯟ ꯄꯥꯎꯃꯦꯟꯖꯒꯦ꯫ ꯃꯗꯨꯗꯤ ꯌꯥꯗ꯭ꯔꯕꯗꯤ ꯑꯩꯈꯣꯏꯅꯤ ꯃꯐꯝ ꯑꯁꯤꯗꯒꯤ ꯍꯟꯈ꯭ꯔꯁꯤ꯫ ꯃꯈꯣꯏꯕꯨꯗꯤ ꯑꯁꯣꯛ ꯑꯄꯟ ꯌꯥꯎꯍꯟꯕꯤꯒꯅꯨ꯫ ꯅꯅꯥꯏ ꯑꯩꯅ ꯍꯥꯏꯖꯔꯤꯕꯁꯤ ꯑꯃꯨꯛꯇꯪꯗꯤ ꯌꯥꯕꯤꯌꯨ꯫ ꯃꯗꯨꯗꯒꯤ ꯆꯣꯊꯦꯕꯨ ꯃꯥꯏꯁꯧꯗꯨꯅ ꯃꯅꯝꯗꯒꯤ ꯊꯥꯔꯛꯂꯤ꯫ ꯆꯣꯊꯦ ꯑꯗꯨꯅ ꯊꯥꯖ ꯑꯃꯗꯤ ꯃꯃꯥ ꯃꯆꯥꯗ ꯃꯍꯥꯛ ꯌꯋꯥꯄꯣꯛ ꯁꯥꯔꯛꯂꯝꯃꯤ ꯃꯈꯨꯠ ꯑꯅꯤ ꯂꯣꯟꯅꯔꯒ, ꯍꯥꯏꯔꯤꯕꯁꯤ ꯇꯥꯕꯤꯌꯨ꯫ ꯑꯩ ꯇꯝꯌꯥꯊꯦꯜ ꯈꯨꯜꯗꯒꯤ ꯂꯥꯛꯆꯕꯅꯤ꯫ ꯑꯃꯥꯏꯕ ꯇꯣꯂꯦꯟ ꯑꯩꯈꯣꯏꯒꯤꯗꯤ ꯑꯊꯣꯏꯕ ꯃꯄꯨ ꯃꯍꯥꯛꯀꯤ ꯂꯪꯉꯣ ꯂꯪꯗꯥꯏ ꯑꯣꯏꯅ ꯀꯨꯏꯅ ꯊꯥꯒꯣꯟꯅꯖꯔꯛꯏ꯫ ꯃꯐꯝ ꯑꯁꯤꯗ ꯂꯥꯛꯆꯔꯤꯕꯒꯤ ꯃꯔꯝꯗꯤ ꯑꯃꯥꯏꯕ ꯇꯣꯂꯦꯟ ꯁꯥꯊꯨꯈ꯭ꯔꯦ꯫ ꯑꯩꯈꯣꯏꯅ ꯊꯤꯕ ꯐꯪꯗ꯭ꯔꯦ꯫ ꯃꯥꯏꯁꯧꯁꯤꯡ ꯑꯁꯤꯅꯁꯨ ꯌꯦꯡꯕ ꯌꯥꯕ ꯌꯦꯡꯂꯕꯁꯨ ꯈꯣꯡꯒꯨꯜ ꯂꯤꯕ ꯐꯪꯈꯤꯗ꯭ꯔꯦ꯫ ꯑꯗꯨꯕꯨ ꯑꯩꯈꯣꯏꯒꯤ ꯐꯝꯗ ꯂꯥꯏ ꯁꯒꯣꯜ ꯑꯃꯗꯤ ꯌꯥꯏꯇꯝꯕꯕꯨ ꯃꯥꯏꯊꯤꯕ ꯄꯤꯕ ꯉꯝꯅꯤꯡꯉꯥꯏ ꯃꯇꯤꯛ ꯃꯌꯥꯏ ꯁꯨꯅ ꯂꯩꯖꯔꯤ꯫ ꯁꯨꯝꯅꯇꯪꯒꯤ ꯃꯈꯣꯏꯒꯤ ꯃꯤꯇ꯭ꯔꯪ ꯑꯗꯨꯗꯕꯨ ꯑꯩꯈꯣꯏꯅ ꯃꯥꯌꯣꯛꯅꯕ ꯉꯝꯖꯗꯕꯒꯤ ꯋꯥꯅꯤ꯫ ꯇꯥꯖꯈꯤ, ꯈꯪꯖꯈꯤ꯫ ꯍꯦ ꯆꯤꯡꯂꯦꯝꯂꯕꯤ, ꯅꯍꯥꯛꯀꯤ ꯅꯐꯝꯗ ꯄꯣꯛꯂꯛꯄꯗꯒꯤ ꯍꯧꯅ ꯃꯤꯇ꯭ꯔꯪ ꯆꯪꯕ ꯉꯝꯗ꯭ꯔꯤꯉꯥꯏ ꯃꯇꯤꯛ ꯃꯌꯥꯏ ꯌꯥꯎꯏ ꯍꯥꯏꯕꯗꯨ, ꯃꯍꯩ ꯑꯗꯨꯕꯨ ꯈꯖꯤꯛꯇꯪ ꯑꯗꯨꯕꯨ ꯇꯝꯕꯤꯌꯨ ꯍꯥꯏꯗꯨꯅ ꯂꯥꯛꯆꯕꯅꯤ꯫ ꯃꯤꯔꯝꯂꯦꯟ ꯑꯁꯤ ꯑꯩꯈꯣꯏ ꯑꯃꯠꯇ ꯃꯥꯟꯅꯅ ꯀꯟꯃꯤꯟꯅꯔꯦ ꯍꯥꯏꯔꯒ ꯇꯥꯏꯕꯪ ꯁꯦꯝꯕꯤꯕ ꯃꯄꯨ ꯃꯍꯥꯛꯀꯤ ꯀꯨꯝꯍꯩ ꯑꯁꯤ ꯑꯩꯈꯣꯏꯅ ꯃꯄꯨꯡ ꯐꯥꯍꯜꯂꯁꯤ꯫ ꯁꯨꯝꯅ ꯍꯥꯏꯈꯤꯕꯒ ꯑꯔꯥꯞꯄꯗ ꯈꯥꯝꯕꯤ ꯃꯩꯔꯥ ꯑꯔꯥꯕ ꯎꯔꯪ ꯂꯥꯎꯅ ꯅꯣꯡꯃꯩꯗꯣ ꯑꯇꯤꯌꯥꯊꯛꯇ ꯍꯧꯒꯠꯂꯛꯈꯤꯕꯒꯤ ꯃꯃꯤ ꯃꯈꯣꯏꯅ ꯎꯔꯦ꯫ ꯃꯃꯥꯏ ꯐꯠ ꯐꯠ ꯂꯩꯊꯣꯛꯅꯔꯒ ꯌꯦꯡꯉꯤ꯫ ꯃꯥꯏꯁꯧ ꯑꯗꯨꯅ ꯍꯥꯏꯔꯛꯏ ꯈꯨꯗꯣꯝꯕꯤ ꯊꯤꯜꯂꯒ, ꯌꯦꯡꯉꯨ, ꯑꯥꯗ ꯎꯔꯤꯕꯁꯦ ꯂꯥꯏ ꯁꯒꯣꯜ ꯑꯃꯗꯤ ꯌꯥꯏꯇꯝꯕꯅ ꯈꯨꯜ ꯑꯃ ꯃꯄꯨꯡ ꯃꯔꯩ ꯐꯥꯅ ꯃꯥꯡꯍꯟꯕꯒꯤ ꯁꯛꯇꯝꯅꯤ꯫ ꯍꯧꯖꯤꯛꯁꯨ ꯂꯦꯞꯄ ꯂꯩꯇꯅ ꯃꯥꯡꯍꯟꯈꯤꯅꯤ ꯃꯊꯪ ꯃꯊꯪ꯫ ꯃꯁꯤꯗ ꯑꯩꯈꯣꯏꯅ ꯃꯤꯇ꯭ꯔꯪ ꯃꯍꯩ ꯆꯪꯕ ꯉꯝꯗꯅꯤꯡꯉꯥꯏ ꯃꯍꯩꯗꯨ ꯄꯥꯌꯣꯛꯇꯕ ꯇꯥꯔꯕꯗꯤ ꯑꯩꯈꯣꯏ ꯑꯔꯦꯝꯕꯗ ꯇꯥꯔꯒꯅꯤ꯫ ꯍꯧꯖꯤꯛ ꯈꯛꯇꯗ ꯊꯥꯖꯒꯤ ꯃꯃꯥꯗꯣ ꯊꯥꯖꯕꯒꯤ ꯃꯥꯏꯊꯣꯡ ꯃꯃꯤ ꯇꯝꯂꯛꯏ꯫ ꯉꯥꯡꯅꯕ ꯈꯖꯤꯛ ꯋꯥꯕ, ꯃꯤꯅ ꯉꯥꯡꯕ ꯀꯌꯥ ꯊꯥꯖꯒꯟꯗꯕ ꯑꯗꯨꯒꯨꯝꯂꯕ ꯃꯤꯁꯛ ꯑꯃꯁꯨ ꯑꯣꯏꯕꯇ ꯅꯠꯇꯅ ꯃꯥꯏꯁꯧ ꯑꯁꯤ ꯀꯌꯥꯒꯤ ꯃꯇꯤꯛ ꯁꯥꯊꯤꯒꯦ ꯇꯝꯊꯤꯒꯦ ꯍꯥꯏꯕꯗꯣ ꯃꯃꯥꯡꯒꯤ ꯃꯇꯝꯗ ꯈꯪꯈꯤꯕꯅ ꯃꯍꯥꯛ ꯊꯥꯖꯔꯨꯗꯕꯅꯤ꯫ ꯍꯧꯖꯤꯛꯇꯤ ꯊꯥꯖꯔꯛꯂꯤ꯫ ꯊꯥꯖꯅꯁꯨ ꯍꯔꯥꯎ ꯍꯔꯥꯎ, ꯀꯔꯤ, ꯇꯝꯌꯥꯊꯦꯜ ꯈꯨꯜꯗꯒꯤ ꯍꯥꯏꯕ, ꯆꯣꯊꯦ ꯀꯧꯏ ꯍꯥꯏꯕ? ꯑꯗꯨꯗꯤ ꯑꯃꯥꯏꯕ ꯇꯣꯂꯦꯟꯒꯤ ꯃꯆꯥꯅꯨꯄꯤ ꯃꯌꯣꯝꯕꯤ ꯍꯥꯏꯕꯗꯨ ꯈꯪꯕꯤꯕ꯭ꯔꯥ? ꯆꯣꯊꯦꯅ, ꯈꯪꯏ, ꯀꯔꯤꯒꯤ ꯈꯪꯗꯅꯤꯒꯦ? ꯃꯌꯣꯝꯕꯤ, ꯌꯥꯝꯅ ꯅꯨꯡꯁꯤꯔꯕꯤ, ꯑꯈꯥꯡ ꯀꯟꯕꯤ, ꯑꯀꯤꯕ ꯍꯥꯏꯕꯗꯨ ꯂꯩꯇꯕꯤ ꯅꯨꯄꯤ ꯃꯆꯥꯅꯤ꯫ ꯃꯇꯝ ꯀꯨꯏꯅꯁꯨ ꯈꯨꯂꯥꯛꯄ ꯀꯥꯔꯣꯡ ꯑꯃꯗꯤ ꯈꯨꯂꯥꯛꯄꯤ ꯁꯤꯝꯂꯥꯒꯁꯨ ꯅꯥꯎꯀꯣꯟꯅ ꯂꯩꯔꯝꯃꯤ꯫ ꯃꯍꯥꯛ ꯀꯔꯝꯅ ꯅꯍꯥꯛꯅꯗꯤ ꯈꯪꯂꯤꯕ ꯅꯨꯄꯤ ꯃꯆꯥ? ꯅꯣꯡꯉꯥꯜꯂꯝꯗꯥꯏ ꯃꯇꯝꯗꯤ ꯖꯔ ꯖꯔ ꯑꯣꯏꯁꯟꯈꯤ꯫ ꯃꯗꯨꯗꯒꯤ ꯊꯥꯖꯒꯤ ꯃꯃꯥꯁꯨ ꯃꯄꯨꯛꯅꯤꯡ ꯃꯄꯨꯡ ꯐꯥꯅ ꯑꯣꯜꯂꯔꯗꯨꯅ ꯑꯁꯨꯝꯅ ꯃꯥꯏꯁꯧ ꯑꯃꯗꯤ ꯆꯣꯊꯦꯕꯨ ꯌꯦꯡꯅ ꯍꯥꯏꯔꯛꯂꯝꯃꯤ, ꯐꯔꯦ, ꯃꯥꯏꯁꯧ ꯑꯣꯏꯔꯤꯕ ꯑꯉꯝꯕ ꯑꯃꯗꯤ ꯁꯅꯥ ꯃꯆꯨ ꯂꯥꯡꯑꯣꯜꯂꯕ ꯅꯤꯄꯥ ꯃꯆꯥ, ꯅꯈꯣꯏ ꯑꯅꯤꯒꯤ ꯅꯐꯝꯗ ꯑꯩꯅ ꯀꯔꯤꯒꯨꯝꯕ ꯑꯃꯈꯛ ꯍꯥꯏꯖꯒꯦ꯫ ꯑꯩꯒꯤ ꯃꯤꯇ꯭ꯔꯪꯒꯤ ꯃꯍꯩ ꯑꯁꯤꯗꯤ ꯑꯩ ꯏꯁꯥꯅ ꯇꯝꯊꯣꯛ ꯇꯥꯛꯊꯣꯛꯆꯕꯁꯨ ꯍꯩꯖꯗꯦ꯫ ꯑꯗꯨꯕꯨ ꯃꯍꯩ ꯑꯁꯤ ꯁꯤꯟꯅꯗꯕ ꯌꯥꯗ꯭ꯔꯦ ꯍꯥꯏꯔꯕꯅꯤꯅ ꯃꯐꯝ ꯑꯁꯤꯗ ꯅꯨꯃꯤꯠ ꯆꯤꯡꯒꯨꯝ 8ꯅꯤꯗꯤ ꯃꯍꯩ ꯑꯗꯨꯕꯨ ꯄꯥꯏꯒꯗꯕ ꯃꯤꯁꯛ ꯑꯗꯨ ꯂꯩꯇꯕ ꯌꯥꯔꯣꯏꯗꯧꯔꯤ꯫ ꯃꯤꯁꯛ ꯑꯃꯈꯛ ꯃꯊꯧ ꯇꯥꯒꯅꯤ꯫ ꯑꯉꯝꯕ ꯃꯥꯏꯁꯧꯅ ꯄꯥꯏꯕꯤꯒꯦ ꯍꯥꯏꯕ꯭ꯔꯥ, ꯑꯃꯗꯤ ꯆꯣꯊꯦ ꯅꯍꯥꯛꯅ ꯄꯥꯏꯒꯦ ꯍꯥꯏꯕ꯭ꯔꯥ? ꯃꯥꯏꯁꯧ ꯑꯗꯨꯅ ꯆꯣꯊꯦꯗ ꯌꯦꯡꯂꯒ, ꯆꯣꯊꯦ, ꯂꯥꯟꯊꯦꯡꯅꯒꯗꯕꯗꯤ ꯅꯍꯥꯛꯀꯅꯤ, ꯑꯗꯨꯒ ꯁꯥꯐꯕꯒ ꯅꯈꯣꯏ ꯑꯅꯤꯅꯅꯤ꯫ ꯃꯍꯩ ꯑꯁꯤ ꯅꯍꯥꯛꯅ ꯄꯥꯏꯔꯣ꯫ ꯑꯩ ꯈꯨꯗꯛ ꯑꯁꯤꯗ ꯏꯍꯟꯐꯝꯗ ꯍꯟꯈ꯭ꯔꯒꯦ꯫ ꯅꯨꯃꯤꯠ ꯆꯤꯡꯒꯨꯝ 8ꯅꯤ ꯁꯨꯕꯒ ꯑꯩ ꯅꯍꯥꯛꯄꯨ ꯂꯧꯕ ꯂꯥꯛꯈꯤꯀꯣ꯫ ꯑꯩ ꯊꯤꯜꯂꯤ꯫ ꯑꯩꯕꯨ ꯃꯥꯏꯁꯧ ꯄꯨꯀꯣꯛꯅ ꯀꯧꯔꯔꯤ ꯊꯃꯣꯏ ꯂꯀꯥꯅꯨꯡ ꯑꯁꯤꯗ꯫ ꯃꯐꯝ ꯑꯁꯤꯗ ꯑꯩ ꯄꯟꯊꯅ ꯂꯩꯕ ꯌꯥꯗ꯭ꯔꯦ꯫ ꯑꯩ ꯁꯃꯥꯏ ꯂꯩꯔꯒꯦꯀꯣ ꯆꯣꯊꯦ ꯍꯥꯏꯔꯝꯂꯒ ꯃꯤꯠꯅ ꯀꯨꯞꯄꯗ ꯅꯨꯡꯁꯤꯠꯀꯤ ꯃꯃꯥꯡ ꯊꯥꯅ ꯃꯥꯏꯁꯧ ꯑꯗꯨ ꯃꯐꯝ ꯑꯁꯤ ꯊꯥꯗꯣꯛꯇꯨꯅ ꯄꯥꯏꯔꯒ ꯆꯠꯈꯤꯔꯝ꯫
Matamdi lepa laitana jara jara hausinki nongsi mapung phana ngalakli Saphaba amadi mayombi maramda hangba yabasu hang mayombi su mafam asida lairambadagi mayamba laingamgi manakta chatkibani haiduna su hairam aduga saphabagi maramda su sothena thazigi mafamda loinamak hairam wadu tarama tungda makhoi nina tajarami mayombi dunati saphabado siram lagani Singakar ngairaba taibang palo dagi halaklaroi haina khankibani adubuta singna miram lena sida halaktuna matik mayai lairaba khulai pairaduna yai tamaga mayukna duna lairam masi khalubada thajasu matagi mafamda yawa pau tamninglaklam ayuki ngangranaraba koro mahangna tholaka matamasida thajigi mamaduna sothi asibu magi mitang mai sangma ngamdringai poglakpadagi yauraba matik mayai dubu hapigadore Sauraba uja urela maki makhungda khongrai sana sothi si phamali aduga thajigi mama aduna malang paladada masadu tawkhana pai hairaga phaini hipli hangauduna nungsa khingaraka matamasida thajigi mama gi manam madudagi kari no uragumdaba mari mara kaya jara jara santorakle hairaga sothigi masagi akwaibada loinamak santokri sothigi masamuru pumnamak yomsengi aduga mahaki masada yaurariba puglakpadagi mitrang sang mangamdringai matik mayaido sotheda ha phokri makhoi mama masagi oinadi mitrang khuldagi lakhiba singase asumna matik mayai se sijinnaba natragana puthokpa adumak matawrakani mitrang khuldagi lakhiba makhoi mama masasi khakni atai nupi singasidi atopa khulena madagi makhoi ga loina tuna lakhiba ngakte Tauri basi angakpani thajasu ngakni yengi mama sina tarang maringda tawraga mahakna mamangi matamna tawkhiwa dugumna manangal adudagi uragum laba kari no kayama phawdorakle hairaga sothena ukhonga duda nungsa khana phamli basida masadi yomsinkri sothegi masa sana masu singadasu hena langthorak mayai karak bugum taw Madu uraga thaja mahaksu haukraba mamangi matamda singdum masida saphaba mahak amadi mayombi makhoi punna lairingi matamni ningsingma khudakta mahak mamada su hairama taude kana su hairam taklama taudana mahaki lairibi isagola duda kakhatkri aduga laingam hoini lairiba mayomi na chatkriba sana khuladugi maikai tamna paiduna chatkira matam delliya palaitana hausin kidana Hausik laingam mapabu thiba yaba thirabasu mapabu phangba kauba laitri magi thajaba pomnamak mangkri mapa phangani haidana thajaba nungsana ge yakna sarakpa numit chap yumu matamaduda shapabagi mafamda singdolama de leple hairaga mahang hairam shapaba aina khangli ipa tolenta sengnamak miram lena sibu thadoktuna lairam lenda mahaki matam yauraduna shatukri haiba aduna ipabu ai khoini changna thiba singa sidigi leplarasi nahakna khoyum phataba yai tambaga saumayong yagani haibado hausik nahaki nasada madugi matik miyai suna yauna seladri haiba aina dumak irai lain ubafangi ipana sinaramba muring khangsanga sinakutna pairabasu nahakni yai tamba saumayong yabada nokna thokigani maramaduna ipa tolen thibase mikup asidagi toklasi Nangi nasagi na panggal natik niyay mitching na singbe hena na bagi damakta ay na mahaygi kanglon kara nangi na famda tambiragi. Urabra ay koy ni na liba singa sige singdo. Singmaya sing ngam na chak ngam taraga lay ribasi. Masida nangonda matik mayay mahayasi tamga turiban. Sum nagi sama panggal mityeng thawba amadi timenta lirung tenjay kapade din nahak na hayram bayay. Adabo. Nahaki nasada tongahan ba matik mayaya madi yaudri. Masibo yaw ni ngay ay na nahakpo tambiga toriban. Siya hayraga laingam singdolo dudagi chap ngam laba singmay duda makhatam jara chintakirami kudakta. Maya garaga sapabada suyi nagalay. Karino ining tawsina toriba sibo. Makong sina jak ngam laba sida hekta chintakriba sibo. Karino tawgadoriba sibo. Laingam Mama idu lai thorak le hairaga maning hanna singa duda sianthari aduga saphabada launa hairi saphaba nangsu siantharaklo singmaya sida akiba amata laiganu akiba pumnamak thadok laga siantharakadaban
ꯌꯥꯝꯅ ꯊꯨꯅ ꯆꯦꯟꯊꯔꯛꯂꯣ ꯁꯤꯡꯃꯥ ꯑꯁꯤꯒꯤ ꯃꯈꯥ ꯁꯤꯡꯃꯥꯡ ꯌꯧꯕꯒ ꯅꯉꯣꯟꯗ ꯑꯩꯅ ꯀꯔꯤꯒꯨꯝꯕ ꯋꯥꯐꯝ ꯈꯔꯁꯨ ꯁꯤꯟꯅꯒꯅꯤ ꯆꯦꯟꯊꯔꯛꯂꯣ ꯁꯥꯐꯕ ꯆꯦꯟꯊꯔꯛꯂꯣ ꯃꯇꯝ ꯂꯩꯇ꯭ꯔꯦ ꯆꯦꯟꯊꯔꯛꯂꯣ ꯁꯥꯐꯕ ꯍꯥꯏꯗꯨꯅ ꯂꯥꯎꯏ ꯂꯥꯏꯉꯝ ꯋꯥꯡꯂꯕ ꯁꯤꯡꯗꯣꯜ ꯑꯁꯤꯗꯒꯤ ꯃꯈꯥ ꯌꯧꯁꯤꯟꯈ꯭ꯔꯦ ꯃꯈꯥꯗꯨꯗꯒꯤ ꯂꯥꯏꯉꯝꯅ ꯃꯈꯨꯠ ꯈꯜꯂꯤ ꯁꯥꯐꯕ ꯆꯦꯟꯊꯔꯛꯂꯣ ꯍꯥꯏꯗꯨꯅ ꯁꯥꯐꯕ ꯃꯤꯍꯨꯜ ꯊꯧꯒ ꯁꯨꯗ꯭ꯔꯤ ꯃꯁꯤꯜꯗꯁꯨ ꯑꯁꯨꯝꯅ ꯁꯣꯜꯂꯤ ꯀꯔꯤꯅꯣ ꯑꯩꯈꯣꯏꯒꯤ ꯏꯅꯤꯡꯊꯧꯁꯤꯕꯨ ꯉꯥꯎꯕꯨ ꯉꯥꯎꯔꯕ ꯖꯥꯠꯂꯥ ꯉꯝꯈ꯭ꯔꯕ ꯁꯤꯡ ꯑꯁꯤꯗ ꯆꯦꯟꯊꯔꯒ ꯑꯩꯉꯣꯟꯗ ꯀꯔꯤ ꯃꯇꯤꯛ ꯃꯌꯥꯏꯕꯨ ꯐꯪꯒꯗꯧꯔꯤꯕꯅꯣ ꯑꯁ ꯈꯪꯗ꯭ꯔꯦꯗ ꯍꯣꯏ ꯇꯧꯕꯕꯨꯗꯤ ꯃꯃꯥꯡꯒꯤ ꯃꯇꯝꯗ ꯌꯥꯏ ꯇꯝꯕ ꯍꯥꯏꯕꯁꯤ ꯃꯈꯣꯏ ꯃꯄꯥ ꯃꯆꯥꯅ ꯊꯦꯡꯅꯕ ꯌꯥꯕ ꯊꯦꯡꯅꯔꯛꯂꯕꯅꯤ ꯃꯈꯣꯏꯅ ꯀꯔꯤꯒꯨꯝꯕ ꯑꯔꯣꯠꯄ ꯀꯥꯡꯂꯣꯟ ꯈꯔꯁꯨ ꯈꯪꯂꯝꯕ ꯌꯥꯏ ꯏꯅꯤꯡꯊꯧꯅ ꯍꯥꯏꯔꯤꯕꯁꯤꯃꯛ ꯑꯩ ꯇꯧꯔꯒꯦ ꯊꯥꯡꯁꯥꯡ ꯑꯁꯤ ꯃꯁꯤꯅ ꯑꯩꯒꯤ ꯈ꯭ꯋꯥꯡꯁꯤꯗ ꯑꯗꯨꯃꯛ ꯊꯝꯕ ꯇꯥꯔꯕꯗꯤ ꯃꯁꯤꯅ ꯀꯔꯤꯒꯨꯝꯕ ꯄꯟꯗꯅ ꯈꯨꯗꯣꯡꯊꯤꯕ ꯇꯥꯕꯁꯨ ꯌꯥꯏ ꯊꯥꯡꯁꯥꯡ ꯑꯁꯤ ꯄꯥꯏꯔꯒ ꯈꯨꯠꯁꯤꯅ ꯋꯥꯡꯅ ꯊꯥꯡꯒꯠꯂꯦ ꯍꯥꯏꯔꯒ ꯆꯦꯟꯊꯔꯒꯦ ꯁꯤ ꯍꯥꯏꯔꯒ ꯁꯥꯐꯕ ꯃꯈ꯭ꯋꯥꯡꯗ ꯌꯦꯞꯂꯤꯕ ꯊꯥꯡꯁꯥꯡ ꯑꯗꯨ ꯁꯠꯈ꯭ꯔꯦ ꯑꯗꯨꯒ ꯋꯥꯡꯅ ꯊꯥꯡꯒꯠꯂꯦ ꯍꯥꯏꯔꯒ ꯒ꯭ꯔꯝ ꯂꯥꯎꯅ ꯆꯦꯟꯊꯕ ꯍꯧꯔꯛꯄꯅꯤ ꯍꯦꯛ ꯆꯦꯟꯊꯕꯒ ꯃꯍꯥꯛꯇꯤ ꯃꯈꯣꯡ ꯑꯗꯨꯁꯨ ꯐꯥꯕ ꯉꯝꯗꯒꯨꯝ ꯇꯧ ꯏꯃꯥ ꯍꯥꯏꯗꯅ ꯀꯟꯅ ꯂꯥꯎꯏ ꯅꯤꯄꯥ ꯑꯣꯏꯖꯔꯕꯁꯨ ꯃꯄꯤ ꯇꯥꯅ ꯀꯞꯂꯒ ꯂꯥꯎ ꯂꯥꯎꯗꯅ ꯃꯈꯨꯠ ꯑꯅꯤꯗꯨ ꯊꯥꯡꯒꯠꯂꯤ ꯑꯗꯨꯒ ꯒꯝ ꯍꯥꯏꯗꯅ ꯆꯦꯟꯊꯔꯛꯂꯤ ꯑꯃꯥꯏꯕ ꯇꯣꯂꯦꯡꯒꯤ ꯃꯆꯥ ꯂꯥꯏꯉꯝꯁꯨ ꯁꯥꯕꯒꯤ ꯃꯑꯣꯡꯗꯨ ꯎꯕꯗ ꯄꯨꯛꯂꯤ ꯄꯥꯏꯔꯦ ꯃꯥ ꯆꯤꯡꯈꯥ ꯆꯤꯡꯃꯥꯡ ꯑꯗꯨꯗ ꯊꯔꯣ ꯃꯔꯣ ꯑꯣꯟꯈꯩꯅꯣꯕꯤ ꯀꯔꯤꯅꯣ ꯃꯍꯥꯛꯅ ꯇꯧꯔꯤꯕꯁꯤꯕꯣ ꯃꯈꯨꯠꯀꯥꯁꯤ ꯊꯥꯡꯒꯠꯂꯒ ꯊꯥꯡ ꯄꯥꯏꯔꯒ ꯀꯩꯅꯣ ꯀꯞꯂꯒ ꯆꯦꯟꯊꯔꯛꯂꯤꯕꯁꯤꯕꯣ ꯍꯥꯏꯗꯅ ꯅꯣꯛꯂꯤ ꯁꯥꯍꯣꯗꯨꯅ ꯃꯈꯥꯗꯕꯨ ꯌꯧꯕꯤꯔꯕꯗꯤ ꯍꯥꯏꯗꯅ ꯀꯟꯅ ꯀꯞꯂꯤꯕꯅꯤꯀꯣ ꯃꯥ ꯑꯗꯨꯕꯨ ꯆꯤꯡ ꯑꯗꯨꯒꯤ ꯃꯌꯥꯏ ꯊꯤꯒꯥꯡ ꯌꯧꯁꯤꯜꯂꯛꯄꯗ ꯃꯁꯥꯗꯨ ꯕ꯭ꯔꯣꯡ ꯂꯥꯎꯅ ꯁꯤꯊꯔꯒ ꯅꯥꯟꯊꯔꯛꯂꯤ ꯃꯊꯨꯜ ꯑꯗꯨꯅ ꯁꯤꯠꯄꯅꯤ ꯆꯤꯡꯃꯥꯏꯗꯨꯗ ꯆꯤꯡꯈꯥꯗꯨ ꯐꯥꯎꯕ ꯏꯃꯥ ꯏꯃꯥ ꯍꯥꯏꯅ ꯈꯣꯡꯅ ꯀꯞꯂꯤ ꯃꯈꯨꯠꯇꯨꯁꯨ ꯆꯞ ꯇꯤꯡꯉꯩ ꯃꯨꯛꯂꯒ ꯊꯥꯡ ꯑꯗꯨ ꯋꯥꯡꯅ ꯊꯥꯡꯀꯠꯂꯤ ꯊꯥꯡ ꯑꯁꯤꯅ ꯁꯣꯏꯈꯤꯗꯅ ꯃꯉꯣꯟꯗ ꯌꯥꯟꯁꯤꯟꯒꯗ꯭ꯔꯥ ꯍꯥꯏꯗꯨꯅꯁꯨ ꯀꯤꯔꯤꯕꯅꯤꯀꯣ ꯂꯥꯏꯉꯝ ꯑꯗꯨꯗ ꯀꯟꯕꯤꯌꯣ ꯀꯟꯕꯤꯌꯣ ꯍꯥꯏꯕꯒꯤ ꯃꯇꯥꯒꯨꯝꯅ ꯃꯈꯨꯠ ꯑꯗꯨꯅꯁꯨ ꯈꯠꯂꯤ ꯂꯥꯏꯉꯝꯗꯤ ꯑꯁꯣꯝꯗ ꯍꯦꯛꯇ ꯅꯣꯛꯄꯗ ꯄꯨꯛꯅꯤ ꯄꯥꯏꯔꯦ ꯃꯃꯤꯠꯇꯒꯤ ꯃꯄꯤꯒ ꯇꯥꯈꯣꯏ ꯅꯣꯛꯂꯤ ꯉꯥꯏꯍꯥꯛꯀꯤ ꯃꯇꯨꯡꯗ ꯁꯥꯐꯕ ꯌꯧꯔꯝꯗꯥꯏꯗꯨꯗ ꯍꯦꯛꯇ ꯃꯁꯥꯗꯣ ꯊꯥꯔꯣ ꯃꯥꯔꯣ ꯑꯣꯟꯊꯔꯒ ꯆꯤꯡꯃꯥꯡꯗ ꯙꯨꯞ ꯂꯥꯎꯅ ꯇꯥꯕ ꯃꯔꯥꯏꯕꯛ ꯐꯕꯅ ꯃꯈꯨꯠꯃꯛꯅ ꯄꯥꯏꯔꯤꯕ ꯊꯥꯡ ꯑꯗꯨꯅꯗꯤ ꯃꯁꯥꯗꯣ ꯁꯣꯛꯈꯤꯗꯦ ꯂꯥꯏꯉꯝꯗꯤ ꯊꯥꯔꯣ ꯃꯥꯔꯣ ꯀꯟꯅ ꯅꯣꯛꯂꯤ ꯁꯥꯐꯕꯗꯤ ꯇꯔꯪ ꯆꯠꯅ ꯃꯌꯥ ꯀꯥꯊꯣꯛꯉꯩ ꯃꯁꯥꯗꯣ ꯏꯍꯤꯡ ꯅꯥꯏꯡ ꯁꯥꯅ ꯂꯩꯔꯦ ꯉꯥꯏꯍꯥꯛꯀꯤ ꯃꯇꯨꯡꯗ ꯂꯣꯛ ꯀꯥꯡꯈꯨ ꯈꯨꯔꯛꯅ ꯃꯃꯤꯠ ꯁꯤꯡꯉꯛꯂꯤ ꯁꯣꯟꯅ ꯐꯨꯛ ꯍꯧꯒꯠꯂꯤ ꯑꯀꯣꯏꯕꯗꯨꯗ ꯉꯥꯏꯍꯥꯛ ꯇꯔꯪ ꯆꯠꯂꯤꯌꯦ ꯂꯥꯏꯉꯝꯅ ꯊꯔꯣ ꯃꯔꯣ ꯑꯣꯜꯂꯒ ꯅꯣꯛ ꯂꯩꯔꯝꯕꯗꯨꯗ ꯃꯍꯥꯛ ꯍꯧꯖꯤꯛ ꯋꯥꯈꯜ ꯇꯥꯔꯛꯂꯤ ꯏꯅꯤꯡꯊꯧ ꯑꯩꯈꯣꯏꯅ ꯂꯩꯔꯤꯕꯁꯤꯕꯨ ꯀꯗꯥꯏꯗꯅꯣ ꯁꯥꯐꯕ ꯀꯔꯤꯅꯣ ꯅꯪꯅ ꯇꯧꯔꯤꯕꯗꯨꯕꯣ ꯍꯧꯒꯠꯂꯨꯁꯦ 이빠 많기래라 그다이 낭이 탕도 비로 탕도 탑 로레 라잉함 누가 탕도 사바바기 막황 탕코 모두 입신기람 그리노 마시나 떠오리바 시부 아돔나 떠오라네 하 싱아시 각시엔 타바다 나항나 아돔나 깝라가 센타락라가디 땅티 그러바 거임나 누가 까람나 나항나 사마용 야가도리바노 하 쇼라바 앙 나마쿠다 탕 빠에가 란팜드 쌍라바디 시로이드라 하이바닌다 하하하하 이런 노 मशीनसु लोइद्रिको साफाबा यामना वाटली हौरकपदा ngai tu hiemu amangda uriba masigi sing asigi karaktergi sentharagliba ising saibi oi lok oi leiriba se masi punglu suluram loi turel gomda su sawi sida songtharga amu iroi gedabani ising asina puthareba maika yasidna sa setpa yadi mathak adomda iroi khatkadabani ang senthana satkibe yadi ko isiela sirana masi lengna tauraga leiba ngamnaba kan iroi gedabani ha kari haiba iningthau aibu karina tawribasibo asigumna hek lan tamba haunabrani laune he aina makut pairega laingamna singi aduga isen kanna ekte ising saibe loktudagi sentharliba turel gumna saure batu laukte inthakibani laingamadon iroyu nakut kalu haina hai khazik tauthaba hauraba shapaba makhya sikli hairega makul adu dam haiduna ima idu tharaga iroina ba honnari 이로이바 하이바 시마디 막 하나지기 가박 각다만 하이바는 양간나 하이락바디 나티 이싱 이라에드는 부타드나 바 하이드나 사셔마 피 호다가 깐나 이로이리 라잉암나 아이나 하이락들이 파우부가 칼락바 야리고 이로이라가 좀 라이게다바니 악다 좀 뽀타레다 하이 와레다 아이시야 하이드나 라잉암도 돌바라드다 로가두기 팜라가 라이 Kari-karino makut aduna supaya sigli sai kadai digi heglat pu uhaino khangdi sababado tarang sali laingam torbala du phamli bodo ani thuknaga uba horakle karino ina tawriba sibo nang nimitta kari ui ha kari ugi haibadu yem
ꯑꯩꯅ ꯄꯥꯏꯔꯤꯕꯁꯦ ꯏꯁꯤꯡ ꯍꯩꯕꯣꯡ ꯃꯁꯤ ꯂꯪꯂꯛꯀꯗꯧꯔꯤꯕꯅꯤꯀꯣ ꯅꯍꯥꯛꯅ ꯅꯈꯨꯠ ꯅꯥꯝꯃ ꯊꯥꯡꯒꯠꯂꯒ ꯑꯩꯅ ꯂꯪꯂꯛꯀꯗꯧꯔꯤꯕꯁꯤ ꯑꯣꯛꯀꯗꯕꯅꯤ ꯈꯪꯒꯅꯤꯗꯅ ꯅꯪ ꯂꯥꯏꯉꯝꯅ ꯆꯥꯔꯤꯕ ꯏꯁꯤꯡ ꯍꯩꯕꯣꯡ ꯑꯗꯣ ꯂꯥꯛꯇꯅ ꯃꯐꯝ ꯑꯗꯨꯗꯒꯤ ꯂꯪ ꯑꯗꯨꯕꯨ ꯁꯥꯕꯕꯒꯤ ꯃꯃꯤꯠꯇꯗꯤ ꯑꯍꯨꯝ ꯊꯣꯛꯂꯦ ꯏꯁꯤꯡ ꯍꯩꯕꯣꯡꯗꯣ ꯀꯔꯝꯕꯅꯣ ꯈꯪꯗ꯭ꯔꯤ ꯂꯥꯏꯉꯝꯅ ꯂꯪꯂꯛꯂꯤꯕ ꯑꯁꯦꯡꯕꯗꯨꯅ ꯅꯥꯀꯜꯗ ꯇꯥꯈ꯭ꯔꯦ ꯑꯋꯣꯏꯗꯕ ꯃꯃꯤ ꯁꯥꯃꯤꯑꯣꯏ ꯃꯍꯥꯛꯅ ꯎꯔꯤꯕꯗꯨ ꯑꯣꯏꯅ ꯃꯈꯨꯠ ꯑꯗꯨꯅ ꯂꯥꯝꯂꯣꯏ ꯃꯁꯤ ꯐꯥꯎꯕ ꯅꯍꯥꯛꯅ ꯈꯟꯕ ꯉꯝꯗ꯭ꯔꯤ ꯇꯝꯊꯤꯈ꯭ꯔꯕ ꯌꯥꯏ ꯇꯝꯕꯗꯨꯒꯤ ꯃꯇꯤꯛ ꯃꯌꯥꯏ ꯂꯤꯁꯤꯡ ꯊꯣꯛꯅ ꯁꯟꯗꯣꯛꯂꯤꯕꯗꯨꯗꯤ ꯑꯁꯦꯡꯕ ꯈꯜꯂꯒ ꯅꯍꯥꯛꯅ ꯂꯝꯕꯥꯅꯕ ꯀꯔꯝꯅ ꯉꯝꯗꯧꯔꯤ ꯍꯣꯏ ꯏꯁꯤꯡ ꯑꯗꯨ ꯄꯨꯊꯣꯛꯈꯤꯕ ꯇꯥꯔꯤ ꯏꯔꯣꯏꯌꯨꯅꯦ 하ꯗꯅ ꯍꯥꯏ 와ꯕꯅ ꯂꯣꯏꯔꯕꯅꯤꯀꯣ ꯁꯥꯐꯕ ꯑꯗꯨ ꯃꯈ꯭ꯌꯥꯁꯤꯡꯅ ꯃꯍꯥꯛ ꯃꯁꯤꯡꯈꯥ ꯄꯨꯊꯣꯛꯂꯒ ꯏꯁꯤꯡ ꯑꯗꯨꯗ 이로이 시디 그리 도시게 ꯁꯤꯡ ꯍꯩꯕꯣꯡꯁꯤꯁꯨ ꯃꯍꯥꯛꯀꯤ ꯃꯃꯤꯠꯇ ꯁꯦꯔꯥꯟꯅꯅ ꯎꯏ ꯑꯩꯒꯥꯁꯤ ꯃꯍꯥꯛ ꯃꯁꯤꯡ ꯊꯤꯉꯝꯗꯉꯩ ꯁꯟꯗꯣꯛꯅ ꯎꯔꯝꯒꯗꯧꯔꯤꯕꯅꯤ ꯐꯔꯦ ꯃꯗꯨ ꯑꯣꯏꯕ ꯇꯥꯔꯕꯗꯤ ꯃꯁꯤ ꯊꯤꯛ ꯇꯧꯒꯦꯀꯣ ꯁꯤ ꯍꯥꯏꯔꯒ ꯂꯥꯏꯉꯝꯅ ꯂꯣꯛꯀꯤ ꯏꯁꯤꯡ ꯆꯥꯏꯕꯤꯗꯨꯗ ꯆꯦꯟꯊꯔꯛꯂꯤꯕ ꯏꯁꯤꯡ ꯑꯗꯨ ꯑꯗꯣꯝꯗ ꯌꯦꯡꯈꯠꯂꯤ ꯀꯔꯤꯒꯨꯝꯕ ꯅꯨꯡꯗꯨꯝ ꯈꯔꯅ ꯄꯜꯂꯒ ꯏꯁꯤꯡ ꯀꯟꯅ ꯆꯦꯟꯊꯔꯛꯀꯗꯕꯗꯨ ꯉꯥꯛꯊꯣꯛꯂꯒ ꯂꯩꯔꯤꯕꯗꯨ ꯑꯣꯏ ꯃꯗꯨꯗꯒꯤ ꯂꯥꯏꯉꯝ ꯃꯐꯝ ꯑꯗꯨ ꯇꯝꯅ ꯈꯪꯄꯥꯏ ꯄꯥꯏꯁꯤꯜꯂꯤ ꯍꯥꯏꯔꯒ ꯅꯨꯡ ꯂꯩꯔꯤꯕꯁꯤꯡ ꯑꯗꯨ ꯃꯥꯅ ꯈꯨꯠꯇꯨꯝꯅ ꯄꯥꯛ ꯍꯥꯏꯗꯨꯅ ꯊꯤꯟꯕꯅꯤ ꯏꯁꯥ ꯑꯣꯏꯅ ꯍꯟꯗꯛꯀꯤ ꯖꯔꯣ ꯍꯦꯛꯇ ꯏꯁꯤꯡ ꯆꯥꯏꯕꯤ ꯏꯁꯤꯡ ꯂꯤꯔꯤ ꯇꯥꯔꯤꯕꯗꯨ ꯀꯥꯏꯔꯤ ꯍꯥꯏꯔꯒ ꯆꯦꯟꯊꯔꯛꯄꯅꯤ ꯍꯦꯛꯇ ꯏꯆꯦꯜ ꯑꯆꯧꯕ ꯏꯁꯤꯡ ꯑꯆꯧꯕ ꯀꯥꯏꯔꯛꯄꯁꯤ ꯃꯉꯥꯏ ꯖꯔꯣ ꯍꯥꯏꯗꯨꯅ ꯆꯦꯟꯊꯔꯦ ꯁꯥꯕꯕꯗꯨ ꯍꯟꯗꯛꯇꯤ ꯀꯟꯅ ꯍꯦꯛꯇ ꯃꯈ꯭ꯌꯥ ꯆꯤꯛꯂꯒ ꯏꯔꯣꯏꯕꯗꯨ ꯄꯥꯝꯕꯩ ꯂꯩꯇ꯭ꯔꯦ ꯐꯅ ꯁꯥꯡꯅ ꯆꯦꯟꯊꯈ꯭ꯔꯦ ꯂꯥꯏꯉꯝꯁꯤꯡ ꯃꯥꯏꯗꯨꯗ ꯏꯁꯤꯡ ꯆꯥꯏꯕꯤꯒꯤ ꯅꯥꯀꯜꯗꯨꯗ ꯂꯦꯞꯂꯤ ꯍꯥꯏꯔꯒ ꯈꯥꯡꯅ ꯅꯣꯛꯂꯤ ꯌꯦꯡꯉꯨꯅꯤ ꯇꯧꯔꯤꯕꯁꯤ ꯅꯔꯅꯥꯏꯅ ꯀꯥꯖꯔꯛꯀꯗꯕꯅꯤꯀꯣ ꯑꯩꯅ ꯀꯟꯕ ꯂꯥꯛꯀꯗꯕ ꯅꯠꯇꯦ ꯅꯔꯅꯥꯏꯅ ꯂꯥꯛꯀꯗꯕꯅꯤ ꯍꯥꯏꯗꯨꯅ ꯂꯥꯏꯉꯝ ꯅꯣꯛꯇꯅ ꯂꯥꯎꯔꯤ ꯁꯥꯕꯗꯣ ꯐꯅꯌꯥꯝ ꯁꯥꯡꯅ ꯄꯨꯊꯈ꯭ꯔꯦ ꯑꯗꯨꯕꯨ ꯃꯍꯥꯛ ꯊꯪꯅꯕ ꯃꯤꯀꯨꯞꯇ ꯃꯍꯥꯛꯀꯤ ꯃꯈꯨꯠꯇ ꯃꯨꯔꯦꯡ ꯊꯥꯡꯁꯥꯡ ꯌꯥꯎꯔꯤ ꯍꯥꯏꯕꯗꯨ ꯅꯤꯡꯁꯤꯡꯂꯛ ꯏꯁꯤꯡ ꯑꯗꯨꯗ ꯆꯦꯟꯊꯅ ꯃꯈ꯭ꯋꯥꯡꯗꯒꯤ ꯊꯥꯡ ꯑꯗꯨ ꯖꯞ ꯂꯥꯎꯅ ꯁꯠꯈ꯭ꯔꯦ ꯑꯗꯨꯒ ꯃꯍꯥꯛꯅ ꯊꯥꯡ ꯑꯁꯤꯅ ꯀꯔꯤ ꯇꯧꯒꯗꯕꯅꯣ ꯈꯜꯂꯛꯄꯗ ꯃꯍꯥꯛꯄꯨ ꯆꯦꯟꯊꯔꯛꯂꯤꯕ ꯂꯣꯛꯂꯝ ꯑꯁꯤꯗ ꯅꯨꯡꯖꯥꯎ ꯀꯌꯥ ꯈꯤꯜꯂꯒ ꯂꯩꯔꯤꯕꯗꯨꯗ ꯊꯥꯡ ꯑꯗꯨꯅ ꯖꯞ ꯂꯥꯎꯅ ꯊꯤꯟꯖꯤꯟ ꯆꯩꯉꯥꯛ ꯑꯣꯏꯅ ꯂꯧ ꯊꯥꯖꯤꯟꯈ꯭ꯔꯦ ꯃꯗꯨꯗꯒꯤ ꯊꯥꯡꯈꯣꯛ ꯑꯗꯨꯗ ꯄꯥꯏꯔꯒ ꯏꯁꯤꯡ ꯏꯔꯩ ꯀꯟꯅ ꯆꯦꯟꯊꯔꯛꯂꯤꯕꯗꯨ ꯑꯗꯨ ꯃꯍꯥꯛꯅ ꯆꯦꯟꯊꯗꯅꯕ ꯌꯥꯟꯖꯔꯛ ꯁꯥꯁꯨꯔ ꯆꯥꯎꯅ ꯍꯣꯜꯂꯤ ꯏꯁꯤꯡ ꯃꯅꯨꯡꯗ ꯑꯃꯨꯛ ꯂꯨꯞ ꯏꯊꯛꯇ ꯑꯃꯨꯛ ꯇꯥꯎꯈꯠ ꯅꯨꯡꯁꯥ ꯁꯣꯔ ꯍꯣꯟꯕꯗ ꯑꯋꯥꯕ ꯑꯃ ꯍꯥꯏꯕꯗꯨ ꯑꯣꯏ ꯁꯨꯝꯅ ꯄꯨꯡꯈꯥꯏꯃꯨꯛꯀꯤ ꯆꯥꯡꯗ ꯂꯥꯛꯅꯔꯕ ꯇꯨꯡꯗ ꯏꯁꯤꯡ ꯑꯗꯨ ꯂꯣꯏꯅꯃꯛ ꯍꯟꯊꯈ꯭ꯔꯦ ꯖꯔ ꯈꯖꯤꯛ ꯈꯛꯇꯃꯛ ꯉꯥꯏꯍꯧꯔꯦ ꯂꯥꯏꯉꯝꯁꯨ ꯅꯨꯡꯖꯥꯎꯗꯨꯗ ꯉꯥ ꯊꯥꯗꯨꯅ ꯏꯁꯤꯡ ꯀꯪꯂꯕ ꯂꯣꯛꯂꯝ ꯑꯗꯨꯗ ꯂꯩ ꯏꯁꯤꯡ ꯀꯔꯝꯅ ꯀꯪꯂꯤꯕꯅꯣ ꯍꯥꯏꯔꯕ ꯀꯥꯟꯗ ꯏꯁꯤꯡ ꯆꯥꯏꯕꯤꯒꯤ ꯏꯁꯤꯡ ꯑꯗꯨ ꯂꯥꯏꯉꯝꯅ ꯄꯟꯖꯥꯎ ꯅꯨꯡꯖꯥꯎꯅ ꯊꯤꯡꯂꯗꯨꯅ ꯉꯥꯛꯈ꯭ꯔꯕꯅꯤ ꯃꯍꯥꯛꯀꯤ ꯃꯀꯨꯞꯇ ꯂꯥꯏꯉꯝ ꯃꯅꯥꯛꯇꯨꯗ ꯌꯧꯁꯤꯜꯂꯒ ꯁꯥꯐꯕꯗꯨꯗꯤ ꯄꯗ꯭ꯔꯥꯛ ꯇꯥꯔꯒ ꯂꯩꯔꯝꯃꯤ ꯌꯦꯡꯉꯨꯅꯤ ꯇꯧꯔꯤꯕꯁꯤ ꯌꯦꯡꯉꯨꯅꯤ ꯃꯁꯥꯁꯤ ꯄꯣꯞ ꯇꯥꯔꯦ ꯁꯥꯐꯕ ꯀꯧ ꯉꯥꯡꯕ ꯈꯨꯝꯈꯤꯗ꯭ꯔꯦ ꯋꯥꯔꯕ ꯃꯥꯜꯂꯤ ꯂꯥꯏꯉꯝꯅ ꯁꯥꯐꯕꯗꯨ ꯄꯝꯈꯠꯂꯒ ꯂꯣꯛꯂꯝꯗꯨꯗꯒꯤ ꯀꯥꯈꯠꯈ꯭ꯔꯦ ꯑꯗꯨꯒ ꯋꯥꯏ ꯍꯩꯃꯨꯟ ꯃꯔꯥꯡ ꯀꯥꯏꯅ ꯄꯥꯜꯂꯕ ꯁꯤꯡꯒꯣꯜ ꯑꯗꯨꯗ ꯆꯪꯂꯒ ꯎꯈꯣꯡ ꯑꯃꯗ ꯁꯥꯐꯕꯁꯤꯕꯨ ꯉꯥꯊꯥꯜꯂꯒ ꯂꯩ ꯃꯃꯥꯡꯗꯨꯗꯁꯨ ꯍꯩꯃꯨꯟ ꯐꯥꯔꯕ ꯎꯍꯩ ꯀꯌꯥ ꯈꯤꯜꯂꯒ ꯃꯤꯀꯞ ꯊꯣꯛꯂꯒ ꯆꯥꯖꯅꯕ ꯍꯥꯏꯗꯨꯅ ꯐꯖꯅ ꯊꯝꯕꯤꯔꯝ ꯂꯥꯏꯉꯝ ꯃꯈ꯭ꯋꯥꯡ ꯃꯦꯟꯅ ꯅꯣꯛꯂꯦ ꯍꯥꯏꯔꯒ ꯑꯀꯣꯏꯕꯒꯤ ꯐꯤꯕꯝꯗꯨ ꯁꯨꯝ ꯌꯦꯡꯂꯤ ꯃꯄꯥ ꯆꯥꯅꯔꯤꯕꯁꯨ ꯃꯈꯣꯏꯅ ꯂꯩꯔꯤꯕꯁꯤꯒ ꯑꯃꯥꯏꯕ ꯇꯣꯂꯦꯅ ꯇꯥꯈꯤꯕ ꯄꯥꯊꯤ ꯄꯨꯝꯊꯤ ꯑꯣꯏꯅ ꯇꯧꯕ ꯃꯐꯝ ꯑꯗꯨꯒ ꯄꯪꯂꯥꯞ ꯂꯥꯞꯅꯗ꯭ꯔꯕꯅꯤ ꯏꯅꯛ ꯅꯛꯅꯔꯕꯅꯤ ꯂꯥꯏꯉꯝꯅ ꯂꯩꯔꯤꯕꯁꯤꯗꯒꯤ ꯈꯔ ꯍꯦꯟꯅ ꯈꯖꯤꯛ ꯀꯨꯠꯊꯕ ꯄꯥꯊꯤ ꯄꯨꯝꯊꯤ ꯑꯣꯏꯅ ꯇꯧꯕ ꯃꯐꯝ ꯑꯃꯗꯅꯤ ꯑꯃꯥꯏꯕ ꯇꯣꯂꯦꯟ ꯃꯆꯤꯜ ꯃꯌꯥꯒ ꯂꯣꯏꯅꯃꯛ ꯐꯣꯠꯆꯤꯟ ꯄꯨꯟꯁꯤꯟꯈꯤꯗꯨꯅ ꯃꯁꯥ ꯃꯁꯤ ꯂꯦꯡꯕ ꯉꯝꯗꯈꯣꯏ ꯃꯃꯤꯠ ꯀꯨꯔꯨ ꯀꯨꯔꯨꯅ ꯋꯥꯅ ꯅꯨꯃꯤꯠꯁꯤꯡ ꯀꯌꯥꯅꯤꯁꯤ ꯈꯪꯂꯛꯂꯤ